ꯁꯅꯤꯜ ꯐꯥꯎꯕ ꯐꯪꯍꯟꯗ ꯇꯨꯃꯤꯟꯅ ꯂꯩꯈꯤꯕꯗꯨꯗ ꯊꯣꯛꯈ꯭ꯔꯕꯣꯏ ꯅꯤꯡꯉꯤ꯫ ꯕꯥꯠꯔꯨꯝꯒꯤ ꯊꯣꯡꯗꯣ ꯈꯖꯤꯛ ꯀꯥꯊꯣꯛꯂꯒ ꯌꯦꯡꯕꯅꯤ꯫ ꯑꯗꯨꯕꯨ ꯎꯗ꯭ꯔꯦ꯫ ꯎꯗ꯭ꯔꯕꯗꯨꯗ ꯈꯔ ꯍꯦꯟꯅ ꯍꯥꯡꯗꯣꯛꯂꯒ ꯃꯀꯣꯛꯇꯨ ꯂꯤꯊꯣꯛꯂ ꯌꯦꯡꯂꯛꯄꯅꯤ꯫ ꯍꯟꯗꯛꯇꯤ ꯎꯔꯦ, ꯐꯃꯨꯡ ꯃꯆꯤꯗ ꯁꯥꯎꯔꯤ ꯁꯧꯕ ꯃꯥꯟꯕ ꯁꯛꯇꯝꯗ ꯐꯝꯂꯤꯕꯗꯣ꯫ ꯃꯥꯁꯨ ꯊꯣꯔꯛꯂꯦ꯫ ꯈꯣꯟꯖꯦꯜ ꯊꯣꯛꯇ꯭ꯔꯕꯁꯨ ꯃꯥꯏꯊꯣꯡꯗꯗꯤ ꯅꯣꯛꯃꯤ ꯅꯣꯛꯃꯤ ꯇꯧꯔꯤ꯫ ꯃꯈꯨꯠꯅ ꯆꯤꯝꯕꯥꯜ ꯃꯌꯥꯗ ꯍꯥꯏꯐꯦꯠ ꯈꯜꯂꯒ ꯈꯪꯍꯜꯂꯒꯦ ꯃꯇꯥꯒꯨꯝ ꯈꯧꯗꯦꯝꯂꯛꯏ꯫ ꯂꯥꯏꯖꯁꯨ ꯃꯃꯥꯏꯗꯨ ꯐꯠ ꯂꯩꯊꯣꯛꯂꯒ ꯌꯦꯡꯂꯛꯏ꯫ ꯑꯁꯥꯎꯕꯒꯤ ꯃꯤꯠꯌꯦꯡꯅꯗꯤ ꯌꯦꯡꯂꯛꯂꯤꯕ꯫ ꯑꯗꯨꯕꯨ ꯍꯧꯒꯠꯂꯒ ꯉꯁꯥꯏꯒꯤ ꯁꯞꯇ꯭ꯔꯗꯨꯗꯤ ꯇꯧꯔꯛꯇ꯭ꯔꯦ꯫ ꯅꯤꯛꯁꯨ ꯀꯣꯐꯦꯠ ꯀꯥꯐꯦꯠ ꯂꯥꯏꯖꯗ ꯌꯦꯡꯂꯒ ꯍꯥꯏꯔꯛꯂꯤ꯫ "ꯀꯩꯒꯤꯅꯣ, ꯎꯟꯒ ꯇꯥꯈꯤꯕ ꯖꯥꯠꯂꯕ? ꯀꯨꯜꯗ ꯂꯩꯔꯝꯃꯤꯗ꯫" ꯀꯔꯤꯁꯨ ꯈꯟꯗ ꯃꯥꯁꯨ ꯂꯥꯏꯖꯒꯤ ꯅꯥꯀꯜ ꯋꯥꯏꯗ ꯐꯝꯊꯔꯛꯂꯤ꯫ ꯃꯈꯨꯠ ꯑꯅꯤꯗꯣ ꯐꯃꯨꯡꯗꯨꯗ ꯉꯥꯛꯂꯤ꯫ ꯀꯩꯁꯨ ꯈꯪꯖꯗꯕ ꯂꯥꯟꯖꯗꯕ ꯃꯑꯣꯡꯗ ꯂꯥꯏꯖꯗ ꯍꯥꯏꯐꯦꯠ ꯑꯣꯟꯁꯤꯜꯂꯒ ꯏꯂꯦꯝ ꯂꯦꯝꯗꯒ ꯍꯪꯂꯛꯏ꯫ "ꯀꯩꯗꯧꯕ ꯌꯥꯎꯔꯒꯦ?" "ꯅꯄꯥ ꯇꯧꯔꯦ꯫" ꯈꯣꯟꯖꯦꯜꯗꯨ ꯀꯟꯇꯛ ꯁꯥꯎꯅ ꯈꯨꯝꯂꯛꯄ ꯄꯥꯎꯈꯨꯝꯅꯤ꯫ ꯈꯨꯝꯗꯅ ꯈꯨꯝꯗꯣꯔꯛꯄ ꯄꯥꯎꯈꯨꯝꯁꯤꯗꯤ ꯑꯦꯇꯣꯝ ꯕꯣꯝꯒꯨꯝꯅꯤ꯫ "ꯇꯥꯅꯤꯡꯗꯦ, ꯆꯠꯂꯣ ꯁ꯭ꯋꯥꯏꯗ꯫" ꯅꯤꯛꯇꯣ ꯑꯉꯛꯄ ꯃꯤꯠꯌꯦꯡ ꯑꯃꯒ ꯂꯣꯏꯅꯅ ꯂꯥꯏꯖꯗ ꯌꯦꯡꯂꯒ, "ꯑꯦ, ꯑꯩꯒꯤ ꯐꯃꯨꯡꯁꯦ ꯅꯪ ꯂꯧꯖꯔꯒꯦ ꯍꯥꯏꯔꯣ? ꯅꯪꯅ ꯉꯁꯥꯏꯗꯒꯤ ꯑꯩꯉꯣꯟꯗ ꯈꯠꯅꯍꯧꯔꯤꯁꯦ ꯀꯩꯒꯤꯅꯣ? ꯌꯨ ꯑꯃꯨꯛ ꯉꯥꯎꯁꯤꯟꯅꯔꯒ ꯑꯩꯕꯨ ꯑꯃꯨꯛ ꯁꯥꯎꯍꯟꯕ꯫ ꯄꯦꯟꯗꯗꯅ ꯍꯧꯖꯤꯛ ꯑꯃꯨꯛ ꯈꯥꯏꯗꯦ ꯍꯣꯠꯅꯩꯗꯣ ꯀꯩꯒꯤꯅꯣ? ꯑꯩ ꯈꯪꯗꯕ ꯃꯥꯟꯕ꯭ꯔꯕ?" ꯅꯤꯛ ꯃꯃꯥꯏꯗꯣ ꯃꯈꯥꯔꯣꯝꯗ ꯍꯥꯏꯐꯦꯠ ꯅꯣꯟꯊꯔꯞ ꯇꯧꯔꯒ ꯃꯤꯠ ꯑꯅꯤꯗꯨꯗꯤ ꯅꯥꯛ ꯌꯦꯠ ꯀꯣꯏꯂꯩ ꯂꯩꯔꯒ ꯌꯦꯡꯉꯤ꯫ ꯃꯥꯅ ꯉꯝꯅꯕ ꯑꯆꯨꯝꯕ ꯁꯛꯅꯕ ꯈꯨꯝꯂꯛꯏ꯫ "ꯑꯩꯗꯤ ꯅꯪꯉꯣꯟꯗ ꯌꯨ ꯉꯥꯎꯋꯦꯁꯨ ꯍꯥꯏꯈꯤꯗꯦ꯫ ꯅꯪꯅ ꯑꯩꯕꯨ ꯌꯨ ꯉꯥꯎꯍꯟꯈꯤꯕꯅꯦ꯫" "ꯑꯩꯉꯣꯟꯗ ꯇꯥꯏꯅꯔꯛꯀꯅꯨꯀꯣ꯫ ꯅꯪꯅ ꯁꯥꯟꯅꯒꯦ ꯁꯥꯟꯅꯔꯒ꯫" ꯍꯟꯗꯛꯇꯤ ꯅꯤꯛ ꯃꯃꯥꯏꯗꯣ ꯅꯣꯟꯈꯠꯂꯛꯇꯨꯅ ꯃꯈꯨꯠ ꯃꯁꯥ ꯌꯥꯎꯔꯒ ꯍꯥꯏꯔꯛꯏ꯫ "ꯌꯦꯡꯉꯨꯅꯦ, ꯇꯨꯝꯃꯒ ꯂꯩꯖꯕ ꯑꯩꯕꯨ ꯅꯪꯅ ꯈꯨꯗꯥꯡꯁꯦ ꯄꯥꯏꯔꯒ ꯆꯤꯡꯈꯠꯂꯛꯄ ꯅꯠꯇ꯭ꯔꯣ? ꯑꯗꯩ ꯌꯨꯁꯨ ꯉꯥꯎꯗꯅ ꯑꯩꯁꯦ ꯑꯗꯨꯝ ꯉꯥꯎꯍꯟꯈ꯭ꯔꯦ ꯅꯪꯅ꯫ ꯑꯗꯩ ꯑꯩꯁꯨ ꯅꯪꯅ ꯋꯥꯖꯔꯤꯗꯣ ꯑꯔꯦꯝꯕꯗ ꯃꯥꯡꯗꯣꯏ ꯁꯔꯨꯛꯅ ꯑꯦꯛꯇꯤꯡ ꯈꯔ ꯅꯞꯁꯟꯕꯩ ꯋꯥꯅꯤꯗ꯫ ꯀꯩꯁꯨ ꯀꯥꯏꯕ ꯅꯠꯇꯦꯅꯦ꯫ ꯂꯥꯜꯂꯤꯕꯗꯤ ꯑꯩ ꯅꯠꯇꯦ, ꯅꯪꯅꯤ꯫" "ꯑꯩꯗꯤ ꯅꯪꯒꯤ ꯀꯔꯤꯒꯤ ꯋꯥꯗꯣꯏꯕ? ꯑꯣꯁꯜꯂꯗꯤ ꯁꯦꯡꯕ ꯇꯨꯀꯠꯆꯩ, ꯕꯥꯠꯔꯨꯝꯗ ꯅꯝꯁꯤꯟꯒꯦ ꯇꯧꯕ꯫" ꯍꯟꯗꯛꯇꯤ ꯅꯤꯛꯇꯣ ꯑꯇꯞꯄ ꯈꯣꯟꯖꯦꯜꯗ ꯍꯥꯏꯔꯛꯏ꯫ "ꯇꯥꯅꯤꯡꯗꯦ, ꯇꯥꯅꯤꯡꯗꯦ꯫ ꯈꯨꯗꯥꯡꯒꯤ ꯃꯃꯜ ꯂꯧꯗꯣꯔꯤꯕꯅꯦ ꯑꯩꯗꯤ꯫" "ꯅꯪ ꯑꯣꯏꯅ ꯇꯥꯅꯤꯡꯗꯦ꯫" ꯍꯥꯏꯔꯒ ꯉꯁꯥꯏꯒꯤ ꯒ꯭ꯂꯥꯁ ꯕꯣꯇꯜꯗꯣ ꯑꯃꯨꯛ ꯄꯨꯊꯣꯔꯛꯄꯗꯨꯗ ꯅꯤꯛ ꯐꯝꯂꯝꯕꯗꯒꯤ ꯐꯨꯛ ꯍꯧꯒꯠꯂꯒ ꯅꯣꯛꯂꯒ ꯍꯥꯏꯔꯛꯏ, "ꯁꯣꯅꯣꯔꯩꯁꯤꯗꯤ ꯊꯣꯝꯗ ꯊꯣꯝꯗꯧ ꯃꯥꯜꯂꯦ꯫ ꯅꯀꯣꯛ ꯆꯥꯛꯄꯗꯣ ꯆꯥꯛꯇꯅꯕ ꯊꯣꯝꯕꯤꯒꯦ ꯂꯥꯛꯑꯣ꯫ ꯖꯨꯁ ꯊꯛꯑꯒ ꯉꯥꯎꯕꯁꯨ ꯅꯪꯈꯛ ꯑꯣꯏꯔꯝꯒꯅꯤ꯫ ꯑꯗꯨꯁꯨ ꯅꯪꯅ ꯉꯥꯎꯍꯟꯕ꯫" ꯂꯥꯏꯖ ꯈꯨꯝꯒꯦ ꯍꯥꯏꯅ ꯆꯤꯝꯕꯥꯜ ꯀꯥꯡꯂꯝꯕꯅꯤ꯫ ꯑꯗꯨꯕꯨ ꯇꯧꯔꯛꯂꯤꯕ ꯀꯣꯜꯗꯨꯗ ꯂꯦꯞꯍꯟꯈ꯭ꯔꯦ꯫ ꯅꯤꯛꯁꯨ ꯐꯣꯟꯗꯣ ꯄꯣꯀꯦꯠꯇꯒꯤ ꯂꯧꯊꯣꯛꯂꯒ ꯑꯣꯈꯠꯂꯤ꯫ "ꯀꯩꯗꯧꯔꯦ?" "ꯍꯣꯏ, ꯍꯣꯏ꯫" ꯐꯣꯟꯗꯨ ꯀꯛꯂꯒ ꯂꯥꯏꯖꯗ ꯑꯃꯨꯛ ꯑꯣꯟꯁꯤꯜꯂꯛꯂꯦ꯫ "ꯅꯆꯤꯟꯖꯥꯛ ꯊꯥꯔꯦ, ꯆꯥꯎ ꯂꯥꯛꯑꯣꯌꯦ꯫" ꯍꯥꯏꯔꯝꯃꯒ ꯅꯣꯛꯃꯤ ꯅꯣꯛꯃꯤ ꯃꯥꯅ ꯍꯥꯟꯅ ꯊꯣꯛꯈ꯭ꯔꯦ꯫ ꯂꯥꯏꯖ ꯍꯣꯏ ꯃꯥꯏ ꯍꯥꯏꯗꯦ ꯅꯤꯛꯀꯤ ꯇꯨꯡ ꯋꯥꯏꯔꯞ ꯏꯟꯅꯕꯣꯏ ꯀꯩꯕꯣꯏ ꯇꯧꯔꯒ ꯂꯥꯛꯏ꯫ ꯁꯣꯝꯗꯅ ꯐꯤꯔꯦꯞꯄꯅ ꯑꯆꯨꯝꯕ ꯑꯁꯦꯡꯕ ꯋꯥꯍꯩ ꯈꯔ ꯀꯥꯡꯊꯣꯛꯂꯝꯕꯗꯨꯅ ꯆꯤꯡꯂꯦꯝꯕ ꯋꯥꯈꯜꯗꯨ ꯆꯔꯥꯡꯅꯔꯕꯅꯤ꯫ ꯀꯤꯆꯟꯗ ꯇꯨꯡꯗ ꯃꯥꯡꯗ ꯂꯥꯛꯇꯨꯅ ꯆꯪꯃꯤꯟꯅꯔꯛꯄꯗꯨꯗꯗꯤ ꯆꯤꯡꯅꯔꯝꯕ ꯆꯥꯡꯗꯨꯗꯒꯤ ꯁꯔꯨꯛ ꯑꯃꯃꯨꯛ ꯍꯦꯟꯒꯠꯈ꯭ꯔꯦ꯫ ꯐꯝꯅ ꯐꯝꯅ ꯃꯨꯟꯅ ꯌꯦꯡꯉꯤ ꯃꯥꯁꯨ꯫ ꯅꯤꯛ ꯆꯧꯀ꯭ꯔꯤ ꯑꯃ ꯆꯤꯡꯊꯣꯛꯂꯒ ꯐꯝꯃꯤ꯫ ꯃꯌꯥꯝꯕ ꯑꯃꯗꯤ ꯃꯄꯥꯕꯨꯡꯗꯤ ꯍꯥꯟꯅꯅ ꯐꯝꯗꯨꯅ ꯂꯩꯔꯝꯂꯦ꯫ ꯁꯨꯁꯤꯅ ꯆꯥꯛꯁꯤꯡꯗꯨ ꯃꯥꯒꯤ ꯃꯥꯒꯤ ꯁꯔꯨꯛꯇꯣ ꯑꯃꯃꯝꯇ ꯑꯣꯏꯅ ꯊꯝꯂꯛꯏ꯫ ꯂꯥꯏꯖ ꯊꯕꯛꯁꯨ ꯌꯥꯎꯁꯤꯟꯕ ꯉꯝꯗ ꯐ꯭ꯔꯤꯖ ꯅꯥꯀꯜꯗꯨꯗ ꯂꯦꯞꯂꯒ ꯂꯩꯕꯗꯣ ꯅꯤꯛꯅ ꯍꯥꯏꯔꯛꯂꯝꯃꯤ꯫ "ꯂꯥꯏꯖ, ꯐꯝꯃꯣꯗꯅ꯫" ꯋꯥꯗꯨ ꯇꯥꯕꯒ ꯆꯤꯡꯂꯦꯝꯕ ꯃꯌꯥꯝꯕꯗ ꯈꯪꯌꯦꯡ ꯌꯦꯡꯉꯤ꯫ ꯅꯤꯛꯁꯨ ꯍꯥꯏꯐꯦꯠꯇꯤ ꯆꯤꯡꯂꯦꯝꯕꯗ ꯌꯦꯡꯂꯝꯃꯤ꯫ ꯑꯗꯨꯕꯨ ꯊꯣꯏꯅ ꯍꯦꯟꯅ ꯈꯟꯖꯤꯜꯂꯨꯗꯕꯅꯔꯥ ꯆꯤꯡꯂꯦꯝꯕꯒꯤ ꯃꯤꯠꯌꯦꯡꯒꯤ ꯑꯥꯔꯊꯗꯨꯗꯤ ꯈꯪꯈꯤꯗ꯭ꯔꯦ꯫ ꯂꯥꯏꯖ ꯏꯊꯛ ꯊꯛꯀꯠꯅ ꯇꯥ ꯇꯥ, "ꯑꯩ ꯀꯣꯟꯅ ꯆꯥꯔꯒꯦ꯫" ꯍꯧꯖꯤꯛꯁꯨ ꯁꯨꯁꯤ ꯂꯥꯏꯖꯗ ꯊꯥꯖꯗꯕ ꯋꯥꯍꯩ ꯑꯃ ꯍꯥꯏꯔꯛꯏ꯫ "ꯅꯁꯥ ꯉꯝꯗꯦꯗꯥꯏ, ꯐꯝꯃꯨꯔꯣ꯫" ꯅꯤꯛ ꯃꯉꯛ ꯏꯜꯂꯒ ꯂꯥꯏꯖꯗ ꯐꯝꯅꯕ ꯏꯪꯒꯤꯠ ꯇꯧꯔꯛꯂꯦ꯫ ꯂꯥꯏꯖ ꯆꯪꯁꯤꯜꯂꯒ ꯇꯞꯅ ꯐꯝꯈ꯭ꯔꯦ꯫ ꯉꯁꯤꯅ ꯑꯍꯥꯟꯕꯅꯤ ꯑꯗꯨꯝꯅ ꯃꯌꯥꯝꯒ ꯆꯥꯃꯤꯟꯅꯕꯗꯣ꯫ ꯃꯁꯥꯗꯨ ꯈꯔꯗꯤ ꯀꯣꯏꯕ, ꯍꯪꯒꯣꯏꯖꯕ, ꯅꯨꯡꯉꯥꯏꯇꯕ ꯐꯥꯎꯏ꯫ ꯆꯤꯡꯂꯦꯝꯕ ꯆꯥꯛꯇꯨ ꯆꯥꯔꯤ ꯍꯥꯏꯕ ꯈꯛꯅꯤ꯫ ꯃꯤꯠꯌꯦꯡꯗꯤ ꯃꯌꯥꯝꯕ ꯅꯤꯛꯇ ꯑꯃꯨꯛ, ꯂꯥꯏꯖꯗ ꯑꯃꯨꯛ ꯌꯦꯡ ꯇꯧꯔꯤꯕꯅꯤ ꯉꯁꯥꯏꯗꯒꯤ꯫ ꯅꯤꯛ ꯆꯥꯛꯈꯣꯝ ꯑꯃꯅꯤ ꯆꯥꯕꯒ ꯍꯧꯒꯠꯂꯛꯂꯦ꯫ "ꯄꯨꯛꯁꯤ ꯏꯊꯟ ꯊꯟꯒꯠꯈ꯭ꯔꯦ" ꯍꯥꯏꯔꯒ ꯃꯈꯨꯠꯇꯣ ꯕꯦꯁꯤꯟꯗꯨꯗ ꯍꯥꯝꯂꯒ ꯂꯩ꯫ "ꯖꯨꯁ ꯕꯣꯇꯜ ꯑꯃ ꯑꯗꯨꯝ ꯊꯛꯇꯣꯛꯑꯒ ꯀꯥꯏꯗꯩ ꯄꯨꯛ ꯊꯟꯒꯠꯂꯣꯏ?" ꯑꯁꯤ ꯐꯥꯎꯕ ꯂꯥꯏꯖꯗꯣ ꯍꯥꯏꯅꯤꯡꯕꯅꯤ, ꯑꯗꯨꯕꯨ ꯃꯌꯥꯝ ꯃꯃꯥꯡꯗꯨꯗ ꯍꯥꯏꯔꯨꯕꯗ ꯐꯖꯐꯝ ꯂꯩꯔꯔꯣꯏ ꯈꯟꯅ ꯍꯥꯏꯔꯨꯗ꯭ꯔꯦ꯫ ꯈꯪꯁꯤꯟꯅꯗ ꯇꯨꯃꯤꯟ ꯑꯗꯨꯝ ꯆꯥꯔꯒ ꯂꯩ꯫ "ꯌꯥꯏꯃ, ꯍꯥꯎꯇ꯭ꯔꯕꯣ?" ꯁꯨꯁꯤ ꯃꯁꯥꯅ ꯊꯣꯡꯖꯕꯅꯤꯅ ꯍꯥꯎꯔꯝꯃꯣꯏꯗ꯭ꯔꯥ ꯍꯥꯏꯅ ꯍꯪꯂꯛꯄꯅꯤ꯫ "ꯍꯥꯎꯋꯦ꯫" ꯋꯥꯍꯩꯁꯦ ꯈꯛ ꯍꯥꯏꯔꯝꯂꯒ ꯊꯣꯛꯈ꯭ꯔꯦ ꯅꯤꯛꯇꯤ꯫ "ꯍꯥꯏꯗꯨꯅ ꯍꯥꯎꯗꯤ ꯍꯥꯎꯇꯦꯍꯦ꯫" ꯅꯣꯡꯗ꯭ꯔꯦꯟꯅ ꯏꯊꯥ ꯊꯥꯖꯗ ꯍꯥꯏꯔꯛꯄ ꯋꯥꯍꯩꯗꯨꯗ ꯆꯤꯡꯂꯦꯝꯕ ꯑꯃꯗꯤ ꯂꯥꯏꯖꯗꯣ ꯈꯪꯅꯣꯛ ꯅꯣꯛꯊꯣꯔꯛꯀꯦ ꯇꯧꯏ꯫ ꯑꯗꯨꯕꯨ ꯁꯨꯁꯤ ꯇꯥꯈ꯭ꯔꯗꯤ ꯅꯨꯡꯉꯥꯏꯔꯔꯣꯏ ꯈꯟꯕꯅ ꯅꯣꯛꯅꯤꯡꯕꯗꯣ ꯐꯥꯖꯤꯟꯈ꯭ꯔꯦ꯫ ꯁ꯭ꯌꯥꯝꯗꯤ ꯃꯣꯡ ꯍꯥꯗ ꯑꯗꯨꯝ ꯆꯥꯔꯤ, ꯋꯥꯁꯨ ꯉꯥꯡꯗꯦ꯫ ꯂꯩꯃꯁꯨ ꯆꯥꯔꯤꯕꯅꯤ, ꯑꯗꯨꯕꯨ ꯃꯥꯁꯨ ꯊꯣꯏꯗꯣꯛꯄꯗꯤ ꯍꯥꯏꯔꯛꯇꯦ꯫ ꯑꯃꯨꯛꯇꯪꯗꯤ ꯅꯣꯡꯗ꯭ꯔꯦꯟꯗ ꯌꯦꯡꯂꯛꯏ꯫ ꯀꯌꯥ ꯀꯟꯅ ꯍꯥꯏꯕ ꯋꯥ ꯅꯠꯇꯕꯅ ꯁꯨꯁꯤꯗꯤ ꯇꯥꯍꯧꯗ꯭ꯔ ꯃꯥꯜꯂꯦ, ꯍꯣꯏ ꯃꯥꯏ ꯍꯥꯏꯔꯛꯇ꯭ꯔꯦ꯫ ꯍꯥꯏꯔꯤꯕ ꯍꯥꯏꯗꯨꯅꯤ, ꯊꯃꯣꯏꯅ ꯌꯥꯅꯤꯡꯏ ꯌꯥꯅꯤꯡꯗꯦ ꯍꯥꯏꯕꯗꯨꯗꯤ ꯉꯁꯥꯏꯅ ꯎꯠꯂꯛꯂꯤꯕ ꯃꯇꯧꯗꯨꯅ ꯈꯪꯈ꯭ꯔꯕꯅꯤ, ꯎꯈ꯭ꯔꯕꯅꯤ꯫ ꯆꯥꯛ ꯇꯣꯛꯂꯦ ꯍꯥꯏꯗꯨꯅ ꯆꯪꯈꯤꯕꯁꯨ ꯇꯧꯗꯦ꯫ ꯃꯌꯥꯝ ꯆꯥꯔꯤꯕꯗꯣ ꯂꯣꯏꯕ ꯉꯥꯏꯔꯒ ꯂꯩ꯫ ꯉꯁꯤꯗꯤ ꯁꯨꯁꯤꯅ ꯏꯀꯣꯟ ꯀꯣꯟꯅ ꯆꯥꯕꯅꯤ꯫ ꯂꯇꯥ ꯃꯈꯣꯏ ꯑꯅꯤꯗꯤ ꯋꯥꯔꯤ ꯁꯥꯔꯒ ꯆꯧꯀ꯭ꯔꯤ ꯑꯃꯗ ꯐꯝꯂꯤ꯫ ꯑꯗꯨꯕꯨ ꯂꯥꯏꯖꯗꯤ ꯌꯥꯎꯗꯦ, ꯅꯥꯀꯜ ꯑꯃꯗ ꯂꯦꯞꯂꯒ ꯂꯩ꯫ ꯃꯤꯇꯣꯞꯀꯨꯝ ꯇꯣꯉꯥꯟꯅ ꯇꯥꯍꯟꯕꯒꯨꯝ ꯋꯥꯔꯤ ꯐꯥꯎꯕ ꯁꯥꯕ ꯌꯥꯎꯍꯟꯗꯦ꯫ ꯋꯥꯍꯪ ꯑꯃ ꯐꯥꯎ ꯑꯣꯏꯔꯕꯁꯨ ꯍꯪꯗꯦ꯫ ꯃꯈꯣꯏ ꯑꯅꯤꯒꯤ ꯊꯣꯛꯄ ꯑꯗꯨꯃꯛ ꯍꯔꯥꯎꯕꯒꯤꯕꯨ ꯑꯣꯏꯔꯁꯨ, ꯅꯨꯡꯉꯥꯏꯕꯒꯤꯕꯨ ꯑꯣꯏꯔꯁꯨ ꯑꯗꯨꯝ ꯁꯥꯔꯒ ꯂꯩ꯫ "ꯀꯥꯔꯛꯄ ꯌꯥꯗ꯭ꯔꯣ?" ꯋꯥꯍꯩꯗꯨꯗ ꯋꯥꯔꯤ ꯁꯥꯔꯝꯕ ꯃꯅꯤ ꯃꯃꯧ ꯑꯅꯤꯗꯣ ꯐꯠ ꯑꯣꯟꯊꯣꯛꯂꯒ ꯌꯦꯡꯉꯤ꯫ ꯂꯥꯏꯖꯁꯨꯅꯤ꯫ ꯅꯤꯛ ꯊꯣꯡꯖꯤꯜꯗꯨꯗ ꯂꯦꯞꯅ ꯂꯦꯞꯅ ꯂꯥꯏꯖꯗ ꯍꯥꯏꯔꯛꯄ ꯋꯥꯍꯩꯅꯤ꯫ ꯑꯍꯜ ꯑꯅꯤꯗꯨꯗꯤ ꯌꯦꯡꯉꯨꯗ꯭ꯔꯦ꯫ ꯂꯥꯏꯖꯗ ꯑꯗꯨꯃꯛ ꯃꯤꯠꯐꯝ ꯆꯣꯏꯊꯣꯛꯇ ꯌꯦꯡꯂꯒ ꯑꯃꯨꯛꯁꯨ ꯃꯈꯥ ꯇꯥꯔꯛꯏ꯫ "ꯋꯥ ꯑꯃ ꯈꯟꯅꯁꯤ, ꯀꯥꯔꯛꯑꯣ꯫" ꯂꯥꯏꯖ ꯅꯤꯛꯀꯤ ꯍꯥꯏꯗꯣꯔꯛꯂꯤꯕ ꯋꯥꯍꯩꯗꯣ ꯑꯉꯛꯄ ꯑꯃ ꯑꯣꯏꯍꯟꯈ꯭ꯔꯦ꯫ ꯋꯥ ꯐꯥꯎꯕ ꯀꯥꯡꯊꯣꯛꯀꯅꯤ ꯀꯥꯎꯈꯤꯕꯒꯨꯝ ꯉꯛꯆꯥꯟꯅꯅ ꯂꯩ꯫ ꯃꯃꯥꯏꯗꯨꯐꯥꯎ ꯅꯣꯟꯊꯕ ꯉꯝꯈꯤꯗ꯭ꯔꯦ, ꯃꯆꯤ ꯂꯦꯡꯈꯤꯗ꯭ꯔꯦ꯫ ꯅꯤꯛꯇꯤ ꯑꯇꯩ ꯑꯇꯣꯞꯄ ꯃꯈꯥ ꯇꯥꯔꯛꯂꯝꯗ꯭ꯔꯦ, ꯊꯣꯛꯈ꯭ꯔꯦ꯫ ꯂꯇꯥ ꯑꯃꯗꯤ ꯁꯨꯁꯤ ꯑꯃꯒ ꯑꯃꯒ ꯋꯥꯍꯪꯇꯅ ꯊꯜꯂꯕ ꯃꯤꯠꯌꯦꯡꯅ ꯌꯦꯡꯅꯔꯒ ꯂꯩꯍꯧꯔꯤ꯫ ꯂꯥꯏꯖꯅ ꯔꯨꯝ ꯆꯪꯉꯛꯄꯗ ꯅꯤꯛꯇꯤ ꯍꯥꯟꯅꯅ ꯃꯥꯒꯤ ꯁꯣꯐꯥꯗꯨꯗ ꯇꯨꯝꯂꯒ ꯂꯩꯔꯝꯃꯤ꯫ ꯈꯖꯤꯛ ꯆꯪꯁꯤꯜꯂꯒ ꯂꯦꯞꯇꯨꯅ ꯍꯪꯉꯤ ꯃꯥꯁꯨ, "ꯀꯩ ꯋꯥꯅꯣ?" ꯅꯛꯅ ꯂꯩꯕꯅ ꯑꯗꯨꯛ ꯇꯞꯅ ꯍꯥꯏꯕꯅꯤ ꯃꯥꯁꯨ꯫ ꯅꯤꯛ ꯇꯥꯔꯤꯔꯥ ꯇꯥꯗ꯭ꯔꯤꯔꯥ, ꯇꯁꯦꯡꯅ ꯇꯥꯁꯟꯅꯔꯣꯏ ꯈꯟꯅ ꯇꯥꯗ꯭ꯔꯤꯕ꯭ꯔꯥ? ꯂꯥꯏꯖꯅ ꯍꯪꯂꯤꯗꯨꯒꯤ ꯄꯥꯎꯈꯨꯝ ꯄꯤꯔꯛꯇꯦ꯫ ꯑꯗꯨꯃꯛ ꯇꯨꯝꯂꯒ ꯂꯩꯔꯤ꯫ ꯃꯃꯤꯠꯇꯨꯁꯨ ꯎꯏꯁꯤꯜꯂꯕꯅꯤꯅ ꯂꯥꯏꯖꯁꯨ ꯇꯨꯝꯈ꯭ꯔꯕ ꯖꯥꯠꯂ ꯈꯜꯂꯛꯏ꯫ ꯑꯗꯨꯕꯨ ꯀꯨꯏꯗ꯭ꯔꯤ, ꯍꯧꯖꯤꯛ ꯋꯥꯏꯇꯅꯤ ꯃꯥꯕꯨ ꯀꯧꯕ ꯀꯨꯝꯂꯛꯂꯝꯕꯗꯣ꯫ ꯅꯤꯛꯇꯤ ꯇꯧꯁꯤꯟꯅꯕ ꯃꯥꯟꯕ ꯃꯑꯣꯡꯗꯨꯗ ꯂꯥꯏꯖ ꯍꯟꯗꯛꯇꯤ ꯈꯣꯟ ꯈꯔ ꯀꯟꯈꯠꯂꯛꯏ꯫ "ꯌꯨ ꯉꯥꯎꯕ!" ꯍꯟꯗꯛꯇꯤ ꯑꯁꯦꯡꯕ ꯁꯛꯇꯝꯗꯨ ꯎꯊꯣꯔꯛꯂꯦ꯫ ꯃꯃꯤꯠꯇꯨ ꯎꯏꯁꯤꯜꯂꯤ꯫ ꯑꯗꯨꯕꯨ ꯆꯤꯝꯕꯥꯜꯗꯤ ꯅꯣꯛꯃꯤ ꯅꯣꯛꯃꯤ ꯇꯧꯔꯛꯂꯦ꯫ ꯂꯥꯏꯖꯒꯤ ꯋꯥꯍꯩꯗꯣ ꯇꯥꯔꯨꯕꯗ ꯀꯔꯣꯝꯗꯒꯤꯅꯣ ꯈꯪꯍꯧꯗ꯭ꯔꯦ꯫ ꯅꯤꯛꯅ ꯇꯨꯝꯁꯤꯟꯅꯔꯝꯕꯗꯨꯗ ꯗꯟꯗꯤ ꯄꯤꯔꯒꯦ ꯃꯇꯥꯒꯨꯝ ꯈꯨꯄꯥꯛꯅ ꯃꯄꯥꯝꯕꯣꯝꯗꯨꯗ ꯁꯦꯠ ꯂꯥꯎꯅ ꯊꯥꯔꯛꯏ꯫ ꯎꯏꯁꯤꯜꯂꯝꯕ ꯃꯃꯤꯠꯁꯨ ꯄꯥꯡꯂꯦ ꯑꯃꯨꯛꯀꯤ ꯈꯨꯄꯥꯛꯇꯨꯗ꯫ ꯅꯣꯛꯅꯤꯡꯕ ꯈꯥꯡꯖꯤꯜꯂꯝꯕ ꯑꯗꯨꯁꯨ ꯄꯦꯟꯅ ꯅꯣꯛꯍꯧꯔꯒꯦ ꯃꯇꯥꯒꯨꯝ ꯅꯣꯛꯊꯣꯔꯛꯂꯦ ꯈꯣꯟꯖꯦꯜ ꯊꯣꯛꯅ꯫ ꯂꯥꯏꯖꯗꯤ ꯃꯥꯕꯨ ꯁꯥꯎꯅ ꯌꯦꯡꯂꯒ ꯅꯥꯀꯜꯗꯨꯗ ꯂꯦꯞꯂꯒ ꯂꯩꯔꯤ꯫ ꯅꯤꯛꯇꯨ ꯅꯣꯛꯅ ꯅꯣꯛꯅ ꯂꯥꯏꯖꯅ ꯈꯨꯄꯥꯛꯅ ꯊꯥꯔꯛꯄ ꯃꯄꯥꯝꯕꯣꯝꯗꯣ ꯃꯈꯨꯠ ꯅꯥꯝꯃꯅ ꯄꯥꯏꯔꯒ ꯑꯁꯨꯝꯅ ꯍꯥꯏꯔꯛꯏ, "ꯍꯤꯗꯥꯛ ꯆꯥꯔꯒ ꯇꯨꯝꯃꯨꯔꯣ꯫" "ꯑꯗꯨꯔꯣ ꯋꯥ ꯑꯃ ꯈꯟꯅꯁꯦ ꯍꯥꯏꯗꯣ?" ꯅꯤꯛ ꯊꯋꯥꯏ ꯏꯁꯥ ꯁꯥꯗ ꯑꯗꯨꯝꯃꯛ ꯈꯨꯝꯂꯛꯏ꯫ "ꯍꯣꯏꯅꯦ, ꯁꯤꯁꯨ ꯋꯥꯅꯤ ꯀꯩꯅꯣ꯫" ꯍꯟꯗꯛꯇꯤ ꯂꯥꯏꯖ ꯃꯈꯥ ꯇꯥꯔꯛꯇ꯭ꯔꯦ꯫ ꯇꯦꯕꯜ ꯃꯊꯛꯇ ꯊꯝꯂꯤꯕ ꯏꯁꯤꯡ ꯕꯣꯇꯜꯗꯣ ꯄꯥꯏꯔꯒ ꯐꯃꯨꯡ ꯊꯥꯔꯤꯕ ꯑꯗꯣꯝ ꯆꯪꯈ꯭ꯔꯦ꯫ ꯒꯨꯂꯤ ꯆꯥꯅ ꯆꯥꯅ ꯋꯥꯈꯜ ꯑꯃꯗꯤ ꯈꯜꯂꯛꯏ ꯃꯥꯁꯨ꯫ ꯈꯜꯂꯛꯂꯤꯕ ꯋꯥꯈꯜꯗꯨꯒꯤ ꯄꯥꯎꯈꯨꯝ ꯐꯪꯂꯕꯒꯨꯝ ꯃꯥꯏꯊꯣꯡꯅ ꯅꯣꯛꯃꯤ ꯅꯣꯛꯃꯤ ꯇꯧꯔꯛꯂꯦ꯫ ꯑꯁꯨꯝꯅ ꯃꯥꯁꯨ ꯑꯍꯤꯡꯗꯨꯃ ꯅꯨꯡꯉꯥꯏꯅ ꯇꯨꯝꯊꯈ꯭ꯔꯦ꯫ ꯑꯣꯏ, ꯍꯧꯒꯠꯂꯣ꯫ ꯇꯥꯗ꯭ꯔꯣ? ꯇꯥꯗ꯭ꯔꯣ ꯀꯧꯔꯤꯁꯦ? ꯎꯏꯁꯜꯂꯝꯕ ꯃꯃꯤꯠꯇꯣ ꯎꯏꯔꯨꯝ ꯎꯏꯔꯨꯝ ꯄꯥꯡꯂꯛꯏ꯫ ꯔꯨꯝꯒꯤ ꯕꯜꯕ ꯉꯥꯟꯅ ꯊꯥꯜꯂꯤꯕꯗꯨꯅ ꯇꯥꯛꯂꯤ ꯅꯣꯡꯉꯥꯟꯗ꯭ꯔꯤ ꯍꯥꯏꯕ꯫ ꯉꯁꯤꯁꯨ ꯇꯨꯝꯕ ꯑꯃꯨꯛ ꯊꯨꯒꯥꯏꯔꯛꯄꯗꯨꯗ ꯂꯥꯏꯖ ꯁꯥꯎꯅꯤꯡꯕꯅ ꯐꯨꯛ ꯍꯧꯒꯠꯇꯨꯅ ꯏꯁꯧ ꯇꯧꯔꯛꯏ꯫ "ꯀꯩꯒꯤꯅꯣ ꯍꯥꯏꯕꯅꯦ ꯅꯪꯅ ꯃꯤꯅ ꯇꯨꯝꯕꯗ ꯑꯁꯨꯛ ꯌꯥꯝ ꯗꯤꯁꯇꯔꯕ ꯇꯧꯔꯤꯁꯦ? ꯀꯩ ꯄꯦꯟꯗꯕ ꯂꯩꯒꯦꯕ? ꯀꯣꯛꯆꯥꯛꯄꯧ, ꯌꯨ ꯉꯥꯎꯕ ꯍꯥꯏꯁꯤꯅꯤ꯫" ꯋꯥꯔꯤꯗꯣ ꯇꯥꯗꯈꯩ ꯅꯣꯛ ꯅꯣꯛꯇꯨꯅ ꯄꯥꯎꯈꯨꯝ ꯄꯤꯔꯛꯏ ꯅꯤꯛꯁꯨ꯫ "ꯋꯥꯀꯤꯡ ꯆꯦꯜꯂꯨꯁꯦ, ꯍꯧꯒꯠꯂꯣ꯫" "ꯇꯥꯅꯤꯡꯗꯦ, ꯆꯠꯂꯣ ꯁ꯭ꯋꯥꯏꯗ꯫ ꯅꯨꯃꯤꯗꯥꯡꯁꯤꯗ ꯅꯇꯣꯝ ꯆꯦꯜꯂꯨꯆꯣ꯫ ꯑꯩ ꯇꯨꯝꯕꯗ ꯉꯥꯏꯔꯤ, ꯇꯨꯝꯈꯤꯗꯧ ꯋꯥꯠꯂꯤ꯫" "ꯀꯅꯥ ꯍꯥꯏꯅꯣ ꯍꯧꯖꯤꯛꯄꯣ ꯅꯨꯃꯤꯗꯥꯡꯅꯤꯅ? ꯅꯪꯅ ꯃꯤꯀꯞ ꯊꯣꯛꯇꯈꯩ ꯇꯨꯝꯃꯒ ꯇꯨꯝꯈꯤꯗ ꯉꯥꯏꯔꯤꯕ ꯃꯥꯟꯕꯩ ꯋꯥꯅꯤ꯫ ꯌꯦꯡꯉꯣ, ꯄꯨꯡꯁꯦ 4 ꯇꯥꯈ꯭ꯔꯕꯅꯤ꯫ ꯍꯧꯒꯠꯂꯣ, ꯍꯧꯒꯠꯂꯣ꯫ ꯖꯨꯝꯕꯥꯒ ꯄꯨꯂꯞ ꯄꯨꯂꯞ ꯆꯣꯡꯃꯤꯟꯅꯗꯥꯏ? ꯑꯗꯨꯅ ꯀꯥꯟꯅꯔꯣꯏ꯫ ꯀꯤꯂꯣꯃꯤꯇꯔ 5 ꯆꯦꯟꯗꯧꯅꯤ꯫ ꯍꯧꯒꯠꯂꯣ꯫" ꯂꯥꯏꯖ ꯋꯥꯜ ꯀ꯭ꯂꯣꯛꯇꯨꯗ ꯌꯦꯡꯉꯤ꯫ ꯆꯨꯝꯃꯤ ꯅꯤꯛꯅ ꯍꯥꯏꯕ꯫ ꯄꯨꯡꯗꯣ 4 ꯍꯦꯟꯖꯤꯜꯂꯝꯂꯦ꯫ ꯊꯣꯡ ꯊꯣꯡꯅꯥꯎ ꯂꯣꯟꯁꯟꯕꯗꯨꯅ ꯍꯦꯟꯅ ꯃꯝꯂꯤꯕꯁꯨ ꯃꯥꯟꯕꯅꯤ꯫ ꯂꯥꯏꯖ ꯇꯨꯝꯊꯕꯁꯨ ꯌꯥꯔꯔꯣꯏ ꯈꯟꯅ ꯐꯃꯨꯡꯗꯒꯤ ꯀꯨꯝꯊꯔꯒ ꯕꯥꯠꯔꯨꯝꯗ ꯍꯣꯏ ꯃꯥꯏ ꯍꯥꯏꯔꯝꯗ ꯄ꯭ꯔꯞ ꯄ꯭ꯔꯞ ꯆꯪꯈ꯭ꯔꯦ꯫ ꯅꯤꯛꯁꯨ ꯕꯥꯠꯔꯨꯝꯒꯤ ꯊꯣꯡꯖꯤꯜ ꯃꯌꯥꯗ ꯂꯦꯞꯂꯒ ꯂꯩ꯫ ꯊꯣꯔꯛꯄ ꯉꯥꯏꯔꯤꯕ ꯍꯥꯏꯗꯨ ꯑꯣꯏꯔ ꯃꯥꯜꯂꯦ꯫ ꯍꯥꯏꯐꯦꯠ ꯃꯁꯥꯁꯨ ꯉꯥꯊꯔꯤ ꯊꯣꯡꯗꯨꯗ꯫ ꯑꯗꯨꯕꯨ ꯂꯥꯏꯖꯅ ꯐꯅ ꯀꯨꯏꯅ ꯊꯣꯔꯛꯃꯟꯗꯕꯗꯨꯗ ꯑꯃꯨꯛꯁꯨ ꯀꯧꯏ꯫ "ꯂꯣꯏꯗ꯭ꯔꯤꯕꯣ? ꯉꯥꯏꯕ ꯋꯥꯔꯦꯗ꯫" ꯂꯥꯏꯖ ꯈꯨꯝꯃꯛꯇ꯭ꯔꯦ, ꯑꯗꯨꯕꯨ ꯃꯅꯨꯡꯗ ꯇꯦꯞ ꯊꯥꯗꯣꯛꯄꯒꯤ ꯃꯈꯣꯜꯗꯤ ꯑꯗꯨꯃꯛ ꯇꯥꯔꯤ꯫ ꯅꯤꯛ ꯃꯅꯥꯗꯣ ꯊꯣꯡꯗ ꯈꯔ ꯅꯞꯁꯤꯜꯂꯒ ꯂꯩ꯫ ꯑꯃꯨꯛꯁꯨ ꯃꯈꯥ ꯇꯥꯔꯛꯏ꯫ "ꯀꯩꯅꯣ? ꯕꯥꯊꯇꯞꯇ ꯑꯃꯨꯛ ꯎꯏ ꯂꯩꯔꯕꯣ? ꯇꯨꯝꯈ꯭ꯔꯕꯣ? ꯀꯩ ꯇꯥꯒꯦꯅ ꯂꯨꯝꯃꯤꯅꯣ ꯑꯗ꯭ꯋꯥꯏꯗ?" ꯂꯥꯏꯖ ꯁꯥꯎꯔꯪꯅꯅ ꯈꯨꯝꯂꯛꯄꯅꯤ꯫ ꯋꯥꯍꯩꯗꯨꯗ ꯊꯣꯡꯗ ꯅꯞꯁꯤꯜꯂꯝꯕ ꯃꯅꯥꯗꯣ ꯐꯠ ꯍꯟꯗꯣꯛꯏ꯫ ꯃꯅꯥꯗꯨ ꯈꯛ ꯅꯠꯇꯦ, ꯃꯁꯥꯗꯨꯁꯨ ꯊꯣꯡꯖꯤꯜ ꯃꯌꯥꯗꯩ ꯈꯔ ꯆꯠꯊꯣꯛꯂꯒ ꯂꯦꯞꯄꯤ꯫ "ꯍꯩ, ꯂꯣꯏꯗ꯭ꯔꯤꯕ ꯍꯥꯏꯕꯅꯤ꯫" ꯈꯣꯟꯖꯦꯜꯗꯣ ꯍꯥꯏꯐꯦꯠ ꯂꯩꯈꯠ ꯇꯧꯏ꯫ "ꯑꯩꯉꯣꯟꯗ ꯀꯧꯔꯛꯀꯅꯨꯀꯣ꯫ ꯂꯨꯁꯤꯒ ꯆꯦꯜꯂꯨꯆꯣ ꯌꯥꯗ꯭ꯔꯣ? ꯃꯥꯁꯨ ꯂꯩꯔꯝꯃꯗꯤꯅꯦ, ꯉꯁꯥꯏꯅ ꯄꯤꯈꯥꯎꯗ ꯍꯥꯞꯄ꯭ꯔꯥ ꯀꯩꯅꯣ ꯇꯧꯔꯒ ꯆꯦꯟꯈ꯭ꯔꯅꯤ꯫" ꯂꯥꯏꯖ ꯍꯟꯗꯦ, ꯃꯅꯨꯡꯗꯒꯤ ꯑꯗꯨꯃꯛ ꯈꯨꯝꯂꯛꯏ꯫ "ꯑꯗꯨꯗꯤ ꯆꯦꯟꯈ꯭ꯔꯣ ꯆꯠꯂꯣ꯫ ꯑꯗꯥꯏꯗ ꯂꯥꯎ ꯈꯣꯡꯉꯛꯀꯅꯨ, ꯑꯩ ꯇꯥꯅꯤꯡꯗꯦꯕ꯫ ꯅꯪꯅ ꯇꯥꯅꯤꯡꯕ ꯋꯥꯍꯩ ꯑꯃ ꯍꯥꯏꯔꯛꯑꯣ, ꯑꯗꯨꯒ ꯑꯩꯅꯦ ꯆꯦꯜꯂꯁꯨ ꯆꯦꯟꯈ꯭ꯔꯒꯦ꯫ ꯀꯥꯏꯗꯅꯣ, ꯑꯃꯦꯔꯤꯀꯥꯗꯔ ꯀꯩꯅꯣ?" "ꯇꯥꯅꯤꯡꯗꯦ, ꯆꯠꯂꯣꯀꯣ꯫" "ꯇꯥꯅꯤꯡꯗꯦ, ꯇꯥꯅꯤꯡꯗꯦ ꯍꯥꯏꯕꯁꯤꯕꯨ ꯀꯩꯅꯣꯃꯦ? ꯃꯗꯨ ꯀ꯭ꯔꯥꯏꯝ ꯑꯣꯜꯂꯛꯀꯅꯤꯀꯣ꯫" ꯍꯟꯗꯛꯇꯤ ꯂꯥꯏꯖ ꯈꯨꯝꯃꯛꯇ꯭ꯔꯦ꯫ ꯁꯥꯋꯔ ꯊꯥꯕꯒꯤ ꯃꯈꯣꯜꯗꯨꯗ ꯅꯤꯛꯁꯨ ꯔꯨꯝꯗꯨꯗꯒꯤ ꯊꯣꯛꯈ꯭ꯔꯦ꯫ ꯊꯣꯛꯂꯝꯗꯥꯏꯗꯣ ꯑꯁꯤꯃꯗꯤ ꯐꯥꯒꯤ ꯑꯣꯏ ꯀꯩ ꯑꯣꯏ ꯅꯣꯛꯂꯒ ꯍꯥꯏꯔꯝꯃꯤ, "ꯋꯥ ꯈꯟꯅꯗꯧ ꯋꯥꯠꯂꯤꯀꯣ꯫" ꯅꯣꯡꯗꯤ ꯄꯨꯡꯉꯥꯟ ꯉꯥꯜꯂꯦ, ꯄꯨꯡ 6 ꯂꯣꯝ ꯍꯥꯏꯔꯝꯂꯅꯤ꯫ ꯃꯈꯨꯠꯇ ꯂꯥꯏꯒꯤ ꯀꯣꯟ ꯄꯥꯏꯔꯒ ꯍꯥꯊꯨ ꯍꯥꯊꯨ ꯊꯣꯔꯛꯄꯅꯤ ꯁꯨꯃꯥꯡꯗꯨꯗ꯫ ꯑꯗꯨꯕꯨ ꯍꯥꯟꯅꯅ ꯂꯥꯏ ꯙꯨꯞꯇꯣ ꯀꯠꯇꯨꯅ ꯂꯩꯔꯝꯕ ꯎꯕꯗ ꯈꯣꯏꯗꯧꯗꯨ ꯁꯥꯎꯅꯤꯡꯈ꯭ꯔꯦ꯫ ꯆꯪꯁꯤꯜꯂꯒ ꯀꯧꯈꯥꯏꯅꯤꯡꯕꯒꯤ ꯏꯍꯨꯜ ꯐꯥꯎꯕꯒꯨꯝ ꯇꯧꯈ꯭ꯔꯦ꯫ ꯃꯆꯤꯟꯗꯨꯁꯨ ꯃꯨꯔꯨꯝ ꯃꯨꯔꯨꯝ ꯁꯣꯜꯂꯤ꯫ "ꯃꯁꯤꯒꯤ ꯃꯤꯅꯥꯏ ꯅꯨꯄꯤꯁꯤꯅꯅꯦ, ꯑꯩꯅ ꯇꯧꯕ ꯊꯕꯛ ꯊꯧꯔꯝꯁꯤꯡꯗ ꯑꯁꯨꯛ ꯌꯥꯝ ꯌꯦꯠꯂꯤꯁꯤꯕꯨ ꯀꯩꯒꯤꯅꯣꯕ? ꯑꯩꯅ ꯉꯁꯤꯅꯦ ꯁꯥꯎꯔꯛꯇꯅ ꯙꯨꯞꯁꯤꯅꯅꯦ ꯃꯃꯤꯠꯇꯨꯗ ꯍꯦꯛ ꯅꯝꯁꯤꯜꯂꯨꯅꯤꯀꯣ꯫" ꯁꯣꯁꯤꯁꯨ ꯍꯟꯗꯛ ꯃꯔꯛ ꯅꯣꯡꯗ꯭ꯔꯦꯟꯅ ꯁꯥꯎꯈꯤꯕꯒꯤ ꯃꯔꯝ ꯈꯪꯕꯅ ꯁꯥꯎꯗꯅꯕ ꯀꯟꯅ ꯍꯣꯠꯅꯖꯔꯤꯕꯅꯤ꯫ ꯃꯗꯨꯗ ꯂꯥꯏꯖꯅ ꯍꯥꯟꯅ ꯀꯠꯂꯝꯕꯗꯨ ꯎꯕꯗ ꯃꯥꯗꯤ ꯁꯥꯎꯅꯤꯡꯂꯤꯕꯅꯤ꯫ ꯑꯝꯍꯥꯅꯤ ꯃꯥꯅꯕꯨ ꯀꯠꯂꯝꯂꯤꯕꯗꯨꯅ ꯆꯪꯁꯤꯜꯂꯒ ꯈꯨꯔꯨꯝꯕꯗ꯫ ꯑꯗꯨꯕꯨ ꯃꯥ ꯑꯗꯨ ꯇꯧꯅꯤꯡꯗꯦ꯫ ꯃꯥꯅ ꯃꯈꯨꯠꯃꯛꯅ ꯀꯠꯄꯗꯨꯅꯤ ꯄꯥꯝꯂꯤꯕꯗꯣ꯫ ꯄꯨꯟꯁꯤꯟꯕꯒꯤ ꯋꯥꯈꯜ ꯃꯉꯣꯟꯗ ꯂꯩꯇꯦ꯫ ꯃꯥꯅ ꯄꯨꯔꯛꯂꯤꯕ ꯂꯥꯏ ꯀꯣꯟꯗꯣ ꯅꯥꯀꯜꯗ ꯊꯝꯂꯒ ꯂꯥꯏꯖꯅ ꯀꯠꯂꯝꯕꯗꯣ ꯂꯧꯈꯠꯂꯒ ꯒꯝꯂꯥꯗ ꯂꯩ ꯀꯌꯥ ꯊꯥꯔꯤꯕ ꯑꯗꯣꯝꯗ ꯄꯨꯔꯛꯂꯒ ꯂꯩ ꯃꯔꯛꯇꯨꯗ ꯎꯈꯤꯗꯅꯕ ꯃꯑꯣꯡꯗ ꯂꯪꯁꯤꯟꯈ꯭ꯔꯦ꯫ ꯂꯩꯅꯥꯅꯁꯨ ꯈꯨꯝꯖꯤꯟꯈ꯭ꯔꯦ꯫ "ꯊꯛ ꯈꯥ ꯌꯦꯡꯅꯗ꯭ꯔꯗꯤ ꯁꯤꯅ ꯃꯇꯤꯛ ꯆꯥꯔꯕꯅꯤ꯫" ꯑꯁꯣꯝꯗ ꯃꯥꯒꯤꯗ ꯑꯣꯏꯅ ꯀꯠꯈ꯭ꯔꯦ꯫ ꯃꯥꯅ ꯂꯣꯏꯔꯒ ꯃꯥꯡꯒꯣꯜ ꯀꯥꯔꯛꯄꯗ ꯅꯣꯡꯗ꯭ꯔꯦꯟꯗꯤ ꯍꯥꯟꯅꯅ ꯐꯝꯂꯝꯕꯒꯨꯝ ꯈꯕꯔꯗꯣ ꯍꯥꯏꯐꯦꯠ ꯄꯥꯕꯣꯏ ꯌꯦꯡꯕꯣꯏ ꯇꯧꯔꯒ ꯃꯥꯡꯒꯣꯜꯒꯤ ꯁ꯭ꯇꯦꯌꯔꯗꯨꯗ ꯐꯝꯂꯒ ꯂꯩꯔꯝꯕꯗꯣ ꯍꯦꯛ ꯊꯦꯡꯅꯔꯨꯔꯦ꯫ ꯃꯥꯅ ꯇꯧꯈꯤꯕꯁꯤꯡꯗꯣ ꯎꯈ꯭ꯔꯕ ꯖꯥꯠꯂ ꯈꯟꯅ ꯑꯃꯨꯛꯁꯨ ꯄꯥꯈꯠꯂꯤ꯫ ꯌꯥꯅꯕ ꯆꯠꯅꯕ ꯍꯣꯠꯅꯔꯤꯉꯩ ꯆꯥꯛꯇꯨꯅ ꯂꯩꯔꯝꯕ ꯃꯩꯗꯣ ꯍꯦꯟꯅ ꯃꯩꯖꯥꯎ ꯑꯣꯏꯍꯟꯗꯣꯔꯕ꯭ꯔꯥ? ꯑꯁꯨꯝꯅ ꯈꯜꯂꯛꯇꯕꯁꯨ ꯅꯠꯇꯦ꯫ "ꯆꯥ ꯄꯨꯔꯛꯑꯒꯦ꯫" ꯑꯁꯤ ꯍꯥꯏꯔꯒ ꯆꯪꯈꯤꯒꯦ ꯇꯧꯕꯅꯤ꯫ ꯊꯣꯡꯖꯤꯜ ꯍꯦꯛ ꯀꯥꯟꯁꯤꯜꯂꯛꯄꯗꯒꯤ ꯅꯣꯡꯗ꯭ꯔꯦꯟꯅ ꯍꯥꯏꯔꯛꯏ, "ꯑꯩ ꯆꯥ ꯊꯛꯑꯦ꯫" ꯁꯨꯁꯤ ꯅꯣꯡꯗ꯭ꯔꯦꯟꯒꯤ ꯋꯥꯍꯩꯗꯨꯗ ꯃꯃꯥꯏꯗꯨ ꯂꯩꯊꯣꯔꯛꯂꯒ ꯉꯛꯆꯥꯟꯅꯕ ꯃꯤꯠꯌꯦꯡꯗ ꯌꯦꯡꯂꯛꯏ꯫ ꯀꯅꯥꯅ ꯍꯥꯏꯅ ꯍꯪꯅꯤꯡꯕꯅꯤ, ꯑꯗꯨꯕꯨ ꯍꯪꯂꯨꯗ꯭ꯔꯁꯨ ꯈꯪꯂꯦ ꯀꯅꯥꯅ ꯇꯧꯈ꯭ꯔꯦ ꯍꯥꯏꯕꯗꯣ꯫ ꯁꯥꯎꯅꯤꯡꯕꯅ ꯃꯃꯤꯠꯀꯗꯣ ꯈꯪꯉꯥꯡ ꯉꯥꯡꯁꯤꯟꯕꯒꯨꯝ ꯇꯧꯔꯤ꯫ ꯆꯤꯝꯕꯥꯜ ꯑꯅꯤꯗꯣ ꯆꯤꯛꯁꯤꯟꯅꯔꯒ ꯑꯁꯥꯎꯕꯗꯣ ꯈꯥꯡꯖꯤꯟꯅꯕ ꯍꯣꯠꯅꯩ꯫ ꯍꯦꯛ ꯎꯠꯊꯣꯛꯂꯨꯕꯗꯤ ꯌꯥꯗꯕꯅ ꯁꯣꯔꯗꯨꯁꯨ ꯃꯄꯤ ꯍꯣꯜꯂꯛꯂꯕꯅꯤ꯫ ꯃꯥꯅ ꯆꯥꯛꯈꯨꯝ ꯆꯪꯂꯛꯄꯗ ꯎꯔꯦ, ꯂꯥꯏꯖꯅ ꯆꯥꯛ ꯂꯣꯏꯁꯤꯟꯅꯕ ꯍꯣꯠꯅꯔꯤꯕꯗꯣ꯫ ꯁꯨꯁꯤ ꯇꯨꯃꯤꯟ ꯆꯪꯁꯤꯜꯂꯒ ꯂꯥꯏꯖꯒꯤ ꯇꯨꯡ ꯋꯥꯏꯔꯞ ꯂꯦꯞꯄꯤ꯫ ꯑꯦꯟꯁꯥꯡ ꯁꯦꯝꯕꯒꯤ ꯗꯥꯏꯅꯤꯡ ꯇꯦꯕꯜ ꯃꯊꯛꯇꯨꯗ ꯊꯝꯂꯤꯕ ꯊꯥꯡꯗꯣ ꯄꯥꯏꯈꯠꯂꯒ ꯃꯨꯟꯅ ꯌꯦꯡꯉꯤ꯫ ꯆꯣꯞ ꯆꯣꯞ ꯍꯥꯏꯕ ꯃꯈꯣꯜ ꯑꯃ ꯇꯥꯔꯛꯄꯗꯨꯗ ꯂꯥꯏꯖ ꯑꯐꯤꯡ ꯑꯐꯥꯏ ꯑꯣꯏꯅ ꯑꯦꯟꯁꯥꯡ ꯊꯣꯡꯂꯝꯕꯗꯒꯤ ꯃꯃꯥꯏꯗꯨ ꯐꯠ ꯂꯩꯊꯣꯔꯛꯄꯅꯤ꯫ ꯁꯨꯁꯤꯅ ꯁ꯭ꯄ꯭ꯔꯤꯡ ꯑꯣꯅꯤꯌꯟꯗꯣ ꯃꯀꯛ ꯃꯀꯛ ꯀꯛꯇꯨꯅ ꯂꯩꯔꯝꯂꯦ꯫ ꯃꯇꯧꯗꯨꯗ ꯂꯥꯏꯖꯗꯤ ꯏꯉꯛꯄꯨ ꯉꯛꯂꯨꯔꯦ꯫ ꯀꯩꯗꯧꯅꯕꯅꯣ ꯍꯥꯏꯅ ꯍꯪꯅꯤꯡꯕꯅꯤ, ꯑꯗꯨꯕꯨ ꯍꯪꯂꯨꯔꯒ ꯏꯟꯊꯤ ꯅꯨꯡꯉꯥꯏꯅ ꯄꯥꯎꯈꯨꯝ ꯄꯤꯔꯛꯂꯣꯏꯗꯕꯗꯣ ꯈꯪꯕꯅ ꯍꯪꯂꯨꯗ꯭ꯔꯦ꯫ ꯃꯥꯒꯤ ꯊꯣꯛꯄ ꯑꯗꯨꯝ ꯇꯧꯁꯅꯨ ꯈꯜꯂꯤ꯫ ꯀꯩꯁꯨ ꯊꯣꯏꯗꯣꯛꯄ ꯈꯟꯅ ꯃꯃꯥꯏꯗꯣ ꯑꯃꯨꯛ ꯊꯣꯡꯂꯤꯕꯗꯨꯗ ꯑꯣꯟꯁꯤꯟꯈ꯭ꯔꯦ꯫ "ꯍꯌꯦꯡꯈꯩꯗꯤ ꯅꯪ ꯌꯨꯝꯒꯤ ꯊꯕꯛ ꯑꯃꯠꯇ ꯇꯧꯕ ꯌꯥꯔꯔꯣꯏ꯫" ꯂꯥꯏꯖ ꯈꯪꯄ꯭ꯔꯦꯛ ꯈꯪꯅ ꯃꯁꯥꯗꯨ ꯐꯠ ꯂꯩꯊꯣꯔꯛꯏ꯫ ꯑꯗꯨꯛ ꯅꯛꯅ ꯃꯥꯒꯤ ꯇꯨꯡꯗ ꯂꯦꯞꯂꯝꯕꯗꯨꯗꯗꯤ ꯂꯥꯏꯖ ꯊꯛ ꯊꯛꯀꯠꯅ ꯌꯦꯡꯉꯤ꯫ ꯁꯨꯁꯤ ꯑꯦꯟꯁꯥꯡ ꯁꯦꯝꯕꯗ ꯄꯥꯏꯍꯧꯕ ꯊꯥꯡꯗꯨꯁꯨ ꯍꯧꯖꯤꯛ ꯐꯥꯎꯕ ꯄꯥꯏꯔꯝꯂꯤ꯫ "ꯀꯩꯒꯤꯅꯣ ꯏꯆꯦ?" ꯁꯨꯁꯤ ꯂꯥꯏꯖꯗ ꯁꯪꯇ꯭ꯔꯤꯛ ꯌꯦꯡꯂꯒ, "ꯅꯪ ꯌꯨꯝꯁꯤꯗꯩ ꯆꯠꯈ꯭ꯔꯣ꯫" ꯃꯇꯥꯡꯗꯨꯗꯅꯤ ꯂꯇꯥꯅ ꯁꯨꯁꯤꯕꯨ ꯀꯧꯔꯛꯈꯤꯕꯗꯣ꯫ ꯁꯨꯁꯤ ꯑꯃꯨꯛꯇꯪ ꯂꯥꯏꯖꯗ ꯄꯦꯟꯗꯕ ꯑꯃꯒꯤ ꯃꯤꯠꯌꯦꯡ ꯌꯦꯡꯂꯝꯂꯒ ꯀꯤꯆꯟꯗꯒꯤ ꯊꯣꯛꯈ꯭ꯔꯦ꯫ ꯁꯨꯁꯤꯒꯤ ꯎꯠꯂꯝꯂꯤꯕ ꯃꯇꯧ, ꯍꯥꯏꯔꯝꯂꯤꯕ ꯋꯥꯍꯩꯗꯨꯅ ꯂꯥꯏꯖꯥ ꯃꯁꯥꯗꯣ ꯂꯩꯇꯥꯗ꯭ꯔꯦ, ꯏꯊꯛ ꯊꯛꯀꯠꯈ꯭ꯔꯕꯅꯤ꯫ ꯃꯈꯨꯠ ꯑꯅꯤꯅ ꯇꯨꯡꯂꯣꯝꯗ ꯒ꯭ꯌꯥꯁ ꯊꯝꯂꯤꯕ ꯇꯥꯏꯜꯁ ꯃꯊꯛꯇꯨꯗ ꯄꯥꯏꯔꯤ꯫ ꯌꯦꯠ ꯊꯪꯕ ꯃꯈꯨꯠꯇꯨꯗꯤ ꯈꯥꯕꯩꯁꯨ ꯊꯥꯗꯣꯛꯇ꯭ꯔꯦ, ꯍꯦꯟꯅ ꯑꯗꯨꯝ ꯆꯦꯠꯅ ꯄꯥꯏꯁꯤꯜꯂꯤ꯫ ꯃꯅꯤ ꯃꯃꯧꯗꯣ ꯑꯃꯨꯛ ꯆꯪꯃꯤꯟꯅꯔꯛꯂꯦ꯫ "ꯅꯪ ꯑꯩꯒꯤ ꯂꯥꯏ ꯀꯠꯄꯒꯤ ꯀꯣꯜꯂꯤꯛꯇꯣ ꯀꯗꯥꯏ ꯊꯅꯝꯃꯤ?" ꯂꯇꯥꯅ ꯁꯥꯎꯕꯒꯤ ꯁꯛꯇꯝꯗꯨꯗ ꯈꯣꯟꯗꯣ ꯀꯜꯂꯞ ꯍꯪꯂꯛꯄꯅꯤ꯫ ꯂꯥꯏꯖꯥ ꯊꯛꯀꯠꯈꯤꯕꯅ ꯄꯥꯎꯈꯨꯝꯒ ꯄꯤꯐꯝ ꯈꯪꯗ꯭ꯔꯦ꯫ ꯂꯣꯟ ꯊꯣꯛꯇꯕꯤ ꯑꯃꯒꯨꯝ ꯂꯠ ꯂꯠ ꯇꯧꯔꯒ ꯂꯩꯈ꯭ꯔꯦ꯫ ꯁꯨꯁꯤꯅ ꯃꯇꯦꯡ ꯄꯥꯡꯁꯤꯜꯂꯛꯏ꯫ ꯇꯁꯦꯡ ꯇꯁꯦꯡꯅ ꯃꯥꯅ ꯇꯧꯈꯤꯗꯕꯒꯨꯝ ꯆꯨꯝꯅꯕ ꯍꯦꯛꯇ ꯁꯠ ꯌꯥꯎꯁꯤꯜꯂꯛꯏ꯫ "ꯏꯃꯥ, ꯃꯔꯥꯜ ꯂꯩꯕ ꯃꯤꯅꯕꯨ ꯀꯗꯥꯏꯗꯩ ꯋꯥ ꯉꯥꯡꯕ ꯉꯝꯃꯅꯤ? ꯍꯨꯔꯥꯟꯕꯤꯕꯨ ꯑꯣꯏꯔꯝꯅꯤ ꯑꯁꯦ꯫" ꯂꯇꯥꯗꯣ ꯍꯦꯟꯅ ꯁꯥꯎꯒꯠꯂꯛꯂꯦ꯫ "ꯅꯪ ꯈꯨꯝꯃꯔꯣꯏꯗ꯭ꯔꯣ? ꯍꯥ? ꯍꯩ, ꯃꯤꯅꯥꯏ ꯅꯨꯄꯤ, ꯅꯪ ꯈꯨꯝꯃꯔꯣꯏꯗ꯭ꯔꯣ?" ꯂꯥꯏꯖꯥ ꯑꯅꯤꯗꯨꯒꯤ ꯃꯇꯧꯗꯨꯗ ꯃꯥꯕꯨ ꯆꯥꯗꯕꯒꯨꯝ ꯌꯥꯎꯔꯛꯄꯗꯨꯗ ꯃꯁꯥꯗꯨ ꯍꯦꯟꯅ ꯄꯥꯈꯠꯈ꯭ꯔꯦ꯫ ꯁꯨꯃꯥꯡ ꯋꯥꯗꯨ ꯍꯥꯏꯕ ꯂꯣꯏꯗ꯭ꯔꯤꯉꯩ ꯂꯇꯥꯅ ꯃꯔꯛ ꯊꯠꯈ꯭ꯔꯦ꯫ "ꯁꯨꯃꯥꯡꯒꯤ ꯒꯝꯂꯥ ꯃꯔꯛꯇ ꯍꯨꯟꯖꯤꯜꯂꯝꯃꯦ ꯅꯠꯇ꯭ꯔꯣ?" "ꯅꯠꯇꯦ ꯏꯃꯥ, ꯑꯩ..." ꯁꯨꯁꯤꯅ, "ꯏꯃꯥ, ꯃꯁꯦ ꯑꯣꯏꯗꯕ ꯌꯥꯝ ꯉꯥꯡꯕꯅꯦ꯫ ꯑꯩꯅ ꯆꯪꯁꯤꯜꯂꯒ ꯈꯨꯄꯥꯛꯁꯤꯅ ꯊꯥꯔꯒꯦꯗꯣ꯫" ꯂꯇꯥ ꯂꯥꯏꯖꯥꯗ ꯃꯃꯤꯠꯇꯣ ꯑꯔꯩꯀꯩ ꯁꯥꯡꯇꯣꯛꯂꯒ ꯌꯦꯡꯂꯒ ꯍꯥꯏꯔꯛꯏ, "ꯃꯃꯥꯏꯁꯤꯗꯅꯦ ꯑꯣꯟ ꯑꯣꯟꯗꯅ ꯊꯥꯖꯤꯜꯂꯨ꯫ ꯇꯧ ꯉꯝꯕꯤ ꯃꯤꯅꯥꯏ ꯅꯨꯄꯤꯁꯦ꯫" ꯍꯥꯟꯅꯗꯒꯤ ꯈꯔ ꯄꯨꯛꯇ ꯌꯦꯛꯇꯨꯅ ꯂꯩꯕꯒ ꯁꯨꯁꯤ ꯃꯇꯥꯡ ꯆꯥꯔꯤꯉꯩ ꯂꯥꯏꯖꯥꯕꯨ ꯐꯨꯒꯧꯔꯒꯦ ꯈꯟꯅ ꯆꯪꯁꯤꯜꯂꯛꯂꯒ ꯂꯥꯏꯖꯥꯒꯤ ꯍꯦꯛ ꯃꯃꯥꯡꯗꯨꯗ ꯂꯦꯞꯂꯔꯦ꯫ ꯈꯨꯇꯨꯝ ꯁꯤꯡꯂꯒ ꯂꯩꯔꯤꯕꯅꯤ꯫ ꯄꯦꯟꯅ ꯐꯨꯍꯧꯔꯒꯦ ꯍꯥꯏꯕꯁꯤꯅꯤ ꯃꯥꯅ ꯈꯜꯂꯤꯕ꯫ ꯏꯜꯂꯤꯕ ꯐꯤꯗꯨ ꯆꯦꯠꯅ ꯃꯈ꯭ꯋꯥꯡꯒ ꯍꯥꯏꯐꯦꯠ ꯌꯦꯞꯁꯤꯜꯂꯤ꯫ ꯅꯨꯄꯤꯒꯤ ꯍꯧꯅꯕꯤ ꯁꯝ ꯍꯥꯟꯅꯗꯤ ꯂꯥꯡꯃꯨꯗ꯭ꯔꯦ꯫ ꯈꯨꯄꯥꯛꯅ ꯊꯥꯔꯒꯦ ꯈꯟꯅ ꯊꯥꯡꯒꯠꯂꯛꯄꯅꯤ꯫ ꯂꯥꯏꯖꯥꯁꯨ ꯃꯃꯤꯠ ꯑꯅꯤꯃꯛꯇꯣ ꯆꯦꯖꯦꯠ ꯎꯏꯁꯤꯜꯂꯒ ꯂꯩꯈ꯭ꯔꯦ꯫ ꯑꯗꯨꯕꯨ ꯃꯤꯀꯨꯞ ꯈꯔꯒꯤ ꯇꯨꯡꯗ ꯀꯔꯤꯁꯨ ꯇꯧꯈꯤꯗꯕ ꯑꯗꯨꯗ ꯃꯃꯤꯠ ꯑꯅꯤꯗꯣ ꯇꯞꯅ ꯇꯞꯅ ꯄꯥꯡꯂꯒ ꯌꯦꯡꯂꯛꯄꯅꯤ꯫ ꯎꯔꯛꯏ, ꯁꯨꯁꯤꯒꯤ ꯃꯉꯣꯟꯗ ꯊꯥꯔꯛꯀꯗꯕꯒꯤ ꯃꯃꯥꯏ ꯃꯌꯥ ꯅꯛꯅ ꯂꯩꯔꯝꯂꯤꯕ ꯃꯈꯨꯠ ꯑꯗꯣ ꯅꯥꯀꯜꯗꯒꯤ ꯈꯨꯠ ꯑꯃꯅ ꯐꯥꯗꯨꯅ ꯂꯩꯔꯝꯕꯗꯣ꯫ ꯂꯥꯏꯖꯥ ꯈꯨꯠꯇꯨꯒꯤ ꯃꯄꯨꯗꯣ ꯌꯦꯡꯂꯛꯄꯅꯤ꯫ ꯎꯔꯦ, ꯅꯤꯛꯇꯣ ꯃꯥꯒꯤ ꯅꯥꯀꯜ ꯋꯥꯏ ꯂꯦꯞꯂꯝꯂꯤꯕꯗꯣ꯫ ꯄꯥꯈꯠꯄ ꯍꯦꯟꯈꯤꯕꯅ ꯂꯥꯏꯖꯥꯗꯤ ꯃꯄꯤꯁꯨ ꯁꯤꯟꯊꯔꯛꯀꯗꯕꯒꯤ ꯃꯤꯠꯂꯨ ꯑꯅꯤꯗ ꯌꯥꯟꯗꯨꯅ ꯂꯩꯔꯕꯅꯤ꯫ ꯑꯗꯨꯕꯨ ꯁꯤꯟꯊꯍꯜꯂꯔꯣꯏ ꯍꯥꯏꯕꯒꯤ ꯃꯇꯥꯒꯨꯝ ꯃꯃꯤꯠꯇꯣ ꯑꯃꯨꯔꯛ ꯀꯨꯞꯂꯒ ꯃꯥꯡꯍꯟꯈ꯭ꯔꯦ꯫ ꯑꯗꯨꯕꯨ ꯃꯃꯤꯠ ꯑꯅꯤꯃꯛꯇꯤ ꯆꯣꯠ ꯆꯣꯠꯂꯦ꯫ ꯃꯄꯤꯅ ꯏꯆꯣꯠ ꯆꯣꯠꯂꯕ ꯃꯃꯤꯠ ꯑꯅꯤꯗꯨꯅ ꯅꯤꯛꯇ ꯌꯦꯡꯂꯛꯏ꯫ ꯅꯤꯛꯁꯨ ꯃꯉꯣꯟꯗ ꯃꯃꯥꯏꯗꯣ ꯂꯩꯁꯤꯜꯂꯒ ꯌꯦꯡꯂꯛꯏ꯫ ꯐꯥꯔꯝꯕ ꯁꯨꯁꯤꯒꯤ ꯈꯨꯗꯥꯡꯗꯣ ꯊꯥꯗꯣꯛꯈ꯭ꯔꯦ꯫ ꯁꯨꯁꯤ ꯃꯃꯤꯠꯇꯣ ꯈꯥꯅ ꯂꯥꯏꯖꯠ ꯑꯃꯗꯤ ꯅꯤꯛꯇ ꯌꯦꯡꯂꯒ ꯑꯣꯟꯊꯣꯔꯛꯄꯅꯤ꯫ ꯅꯣꯡꯗ꯭ꯔꯦꯟꯁꯨ ꯂꯇꯥꯒꯤ ꯇꯨꯡ ꯋꯥꯏꯔꯞ ꯂꯦꯞꯂꯝꯃꯤ꯫ ꯅꯣꯡꯗ꯭ꯔꯦꯟ ꯎꯕꯗ ꯁꯨꯁꯤꯗꯣ ꯀꯞꯉꯥꯡ ꯇꯧꯔꯛꯏ꯫ "ꯌꯦꯡꯉꯨꯁꯦ, ꯅꯪꯒꯤ ꯅꯅꯥꯎ ꯅꯨꯄꯥꯁꯤꯅ ꯃꯇꯩꯃꯒꯤ ꯈꯨꯗꯥꯡ ꯄꯥꯏꯔꯤꯁꯦ꯫ ꯅꯪ ꯀꯔꯤꯝ ꯇꯧꯔꯔꯣꯏꯗ꯭ꯔꯣ?" ꯀꯞꯅꯤꯡꯗ꯭ꯔꯁꯨ ꯈꯨꯗꯛꯇ ꯍꯩꯁꯤꯡꯅ ꯃꯄꯤ ꯁꯨꯡꯂꯒ ꯀꯞꯈ꯭ꯔꯦ꯫ ꯇꯁꯦꯡꯅ ꯍꯧꯅꯔꯨꯕꯗꯅ ꯍꯧꯔꯛꯈꯤꯕ ꯂꯥꯏꯖꯒꯤ ꯃꯤꯠꯂꯨ ꯄꯤꯔꯥꯡꯗꯨꯗꯒꯤ ꯍꯦꯟꯈ꯭ꯔꯦ꯫ ꯅꯣꯡꯗ꯭ꯔꯦꯟꯒꯤ ꯃꯅꯥꯛꯇ ꯆꯪꯁꯤꯜꯂꯒ ꯑꯃꯨꯛ ꯍꯥꯏꯔꯤ, "ꯅꯪꯒꯤ ꯅꯨꯄꯤ ꯑꯩꯉꯣꯟꯗ ꯅꯅꯥꯎꯄꯥꯅ ꯁꯨꯃꯥꯏꯅ ꯇꯧꯕꯁꯦ ꯅꯪ ꯌꯦꯡꯗꯨꯅ ꯁꯨꯝ ꯂꯩꯔꯒꯦ ꯍꯥꯏꯕ꯭ꯔꯣ? ꯆꯠꯂꯣ, ꯐꯨꯔꯨꯆꯣ ꯆꯠꯂꯣꯕ!" ꯅꯤꯛ ꯂꯥꯏꯖꯒꯤ ꯃꯥꯡ ꯑꯣꯏꯔꯞ ꯈꯔ ꯆꯠꯈꯠꯂꯒ ꯂꯦꯞꯄꯤ꯫ ꯂꯥꯏꯖ ꯄꯤꯗꯣ ꯇꯥꯔꯛꯀꯅꯨ ꯍꯥꯏꯕ ꯌꯥꯗ꯭ꯔꯦ꯫ ꯄꯤꯔꯣꯏꯅꯕ ꯃꯤꯠꯌꯦꯡꯅ ꯅꯤꯛꯇ ꯌꯦꯡꯂꯛꯏ꯫ ꯅꯣꯡꯗ꯭ꯔꯦꯟꯁꯨ ꯁꯨꯁꯤꯒꯤ ꯋꯥꯗꯣ ꯇꯥꯗꯕꯒꯨꯝ ꯃꯨꯟꯅ ꯌꯦꯡꯂꯒ ꯂꯩꯔꯝꯕꯅꯤ꯫ ꯑꯗꯨꯕꯨ ꯀꯗꯣꯝꯗꯒꯤꯅꯣ ꯈꯪꯍꯧꯗ꯭ꯔꯦ, ꯈꯨꯠꯆꯥꯎꯗꯨꯅ ꯁꯨꯁꯤꯒꯤ ꯃꯃꯥꯏꯗꯨꯗ ꯊꯥꯈꯤꯕꯗꯣ꯫ ꯁꯥꯄꯣ ꯀꯌꯥꯝ ꯀꯟꯈ꯭ꯔꯕꯅꯣ ꯈꯪꯗ꯭ꯔꯦ, ꯈꯣꯟꯖꯦꯜ ꯍꯧꯕꯇ ꯅꯠꯇ ꯆꯤꯝꯕꯥꯜꯗꯒꯤ ꯏꯁꯨ ꯇꯥꯔꯛꯂꯦ꯫ ꯁꯨꯁꯤ ꯀꯞꯂꯒ ꯂꯇꯥꯒꯤ ꯅꯥꯛꯇ ꯆꯦꯟꯁꯤꯜꯂꯤ꯫ "ꯅꯣꯏ ꯑꯅꯤꯅ ꯃꯤꯅꯥꯏ ꯅꯨꯄꯤꯁꯤꯗꯒꯤ ꯀꯔꯤ ꯀꯥꯟꯅꯕ ꯐꯪꯕꯒꯤꯅꯣ ꯑꯗꯨꯛ ꯊꯧꯅꯥ ꯎꯠꯂꯤꯗꯤ? ꯍꯩ, ꯑꯆꯧꯕ, ꯅꯪꯁꯨ ꯏꯃꯧꯗꯨ ꯈꯨꯠ ꯊꯥꯔꯕ ꯅꯠꯇ꯭ꯔꯣ? ꯐꯔꯦ, ꯐꯔꯦ, ꯅꯈꯣꯏ ꯄꯥꯜꯍꯧꯔꯣꯀꯣ꯫ ꯅꯃꯥ ꯑꯩꯗꯤꯅꯦ, ꯌꯨꯝꯁꯦ ꯊꯥꯗꯣꯛꯂꯒ ꯆꯠꯈ꯭ꯔꯅꯤ꯫" ꯀꯞꯂꯦ ꯍꯥꯏꯕꯈꯛꯅꯤ, ꯁꯨꯁꯤ ꯆꯤꯟꯗꯤ ꯂꯦꯞꯄ ꯅꯠꯇꯦ꯫ "ꯅꯅꯥꯎ ꯅꯨꯄꯥ ꯄꯣꯛꯃꯤꯟꯅꯗꯕꯁꯤꯅ ꯑꯩꯉꯣꯟꯗꯒꯤ ꯍꯦꯟꯅ ꯅꯪ ꯂꯨꯅ ꯂꯧꯔꯕ ꯅꯠꯇ꯭ꯔꯣ? ꯑꯩꯁꯨ ꯌꯨꯝꯁꯦ ꯊꯥꯗꯣꯛꯂꯒ ꯆꯠꯈꯤꯅꯤꯌꯦ꯫ ꯅꯪ ꯅꯇꯣꯝꯇ ꯂꯩꯍꯧꯑꯣ꯫" ꯄꯣꯛꯃꯤꯟꯅꯗꯕ ꯍꯥꯏꯕ ꯋꯥꯍꯩꯗꯨ ꯄꯜꯂꯛꯄꯗꯅꯤ ꯋꯥ ꯉꯥꯡꯂꯝꯗꯕ ꯅꯣꯡꯗ꯭ꯔꯦꯟ ꯍꯦꯟꯅ ꯁꯥꯎꯒꯠꯂꯛꯄ꯫ ꯍꯟꯗꯛꯁꯨ ꯃꯥꯗꯤ ꯄꯦꯟꯅ ꯋꯥꯍꯩ ꯈꯔ ꯐꯣꯡꯗꯣꯔꯛꯂꯦ꯫ "ꯄꯣꯛꯃꯤꯟꯅꯗꯕꯁꯤꯒꯤ ꯃꯔꯜꯅꯅꯤ ꯅꯪꯅ ꯉꯁꯤ ꯑꯔꯥꯡ ꯑꯔꯥꯛ ꯈꯔ ꯎꯕ ꯐꯪꯖꯔꯤꯗꯣ꯫ ꯂꯩꯔꯤꯕ ꯄ꯭ꯔꯣꯄꯔꯇꯤꯁꯤꯡꯁꯦ ꯑꯩꯒꯤ ꯑꯃꯠꯇ ꯅꯠꯇꯦꯅꯦ, ꯏꯅꯥꯎꯁꯤꯒꯤ ꯉꯥꯛꯇꯅꯦ, ꯈꯪꯉꯕꯣ? ꯏꯃꯥ ꯏꯆꯥꯗꯤꯅꯦ ꯌꯨꯝꯁꯤꯗ ꯇꯥꯡꯖꯔꯒ ꯂꯩꯕ, ꯇꯥꯡꯖꯔꯒ ꯂꯩꯕ꯫ ꯁꯩꯗꯥꯡꯕ ꯍꯥꯏꯕꯗ ꯄꯦꯟꯗꯕꯁꯨ ꯂꯩꯔꯣꯏ꯫" ꯅꯤꯛꯁꯨ ꯃꯌꯥꯝꯕ ꯅꯣꯡꯗ꯭ꯔꯦꯟꯒꯤ ꯋꯥꯍꯩꯗꯨꯗ ꯅꯨꯡꯉꯥꯏꯇꯕ ꯑꯃꯒ ꯂꯣꯏꯅꯅ ꯃꯆꯤꯟꯗ ꯇꯞꯅ ꯁꯣꯟꯈꯤ, "ꯇꯥꯆꯧ꯫" ꯂꯇꯥ ꯑꯃꯗꯤ ꯁꯨꯁꯤ ꯋꯥ ꯉꯥꯡꯗꯦ, ꯇꯨꯃꯤꯟ ꯇꯨꯃꯤꯟ ꯂꯩꯅꯩ꯫ ꯑꯗꯨꯕꯨ ꯃꯕꯨꯛꯇꯗꯤ ꯁꯥꯎꯅꯤꯡꯕ ꯋꯥꯔꯧꯕꯅ ꯄꯤꯛ ꯊꯟꯈ꯭ꯔꯕꯅꯤ꯫ ꯃꯇꯥꯡꯗꯨꯗ ꯈꯠꯅ ꯆꯩꯅꯕꯒꯤ ꯃꯈꯣꯜ ꯇꯥꯔ ꯃꯥꯜꯂꯦ, ꯁ꯭ꯌꯥꯝ ꯆꯪꯂꯛꯏ꯫ ꯃꯄꯥꯕꯨꯡ ꯆꯪꯂꯛꯂ ꯐꯥꯎ ꯁꯥꯎꯅꯤꯡꯕꯒꯤ ꯃꯌꯥꯏꯅ ꯇꯞꯊꯕ ꯍꯥꯏꯗꯣ ꯂꯩꯈꯤꯗ꯭ꯔꯦ꯫ ꯅꯣꯡꯗ꯭ꯔꯦꯟ ꯃꯩꯒꯤ ꯁꯤꯡ ꯄꯣꯛꯈꯥꯏꯈ꯭ꯔꯦ꯫ ꯑꯁꯥꯎꯕ ꯄꯨꯝꯕ ꯐꯨꯗꯣꯔꯛꯏ꯫ ꯃꯈꯨꯠꯅ ꯂꯥꯏꯖꯔꯣꯝꯗ ꯊꯤꯜꯂꯤ꯫ "ꯅꯣꯏꯅ ꯃꯤꯅꯥꯏ ꯃꯤꯅꯥꯏꯅ ꯄꯥꯎꯊꯣꯛꯄꯤꯔꯤꯕ ꯂꯥꯏꯖꯁꯦ, ꯃꯥꯅ ꯌꯨꯝꯁꯤꯗꯒꯤ ꯂꯥꯛꯄꯗꯒꯤ ꯀꯌꯥꯝ ꯑꯣꯜꯂꯦ, ꯀꯌꯥꯝ ꯍꯣꯡꯉꯦ ꯍꯥꯏꯕꯁꯦ ꯑꯩ ꯃꯨꯟꯅ ꯈꯪꯉꯤꯅꯦ꯫ ꯑꯩꯁꯨ ꯃꯤꯠ ꯇꯥꯡꯕ ꯅꯠꯇꯦ꯫ ꯑꯩꯅ ꯃꯤꯠ ꯇꯥꯡꯕ ꯑꯃꯒꯨꯝ ꯂꯩꯈ꯭ꯔꯦ, ꯀꯔꯤꯁꯨ ꯍꯥꯏꯔꯛꯂꯔꯣꯏ ꯃꯇꯥꯒꯨꯝ ꯇꯧꯅꯤꯡꯕ ꯀꯨꯁꯤ ꯔꯥꯁꯤꯗ ꯇꯧꯔꯒꯦ ꯈꯜꯂꯤꯕ ꯅꯣꯏꯒꯤ ꯅꯀꯣꯛꯇꯨꯅꯤ ꯑꯩꯅ ꯉꯛꯂꯤꯗꯤ꯫ ꯊꯧꯒꯜꯂꯣꯟ ꯕꯦꯕꯥꯔ ꯐꯖꯕꯇ ꯅꯠꯇꯅ ꯂꯥꯏꯖꯅ ꯇꯧꯕ ꯊꯕꯛꯇꯤ ꯁꯤꯟꯊꯥꯅꯤꯡꯉꯥꯏ ꯑꯣꯏ꯫ ꯁꯦꯡꯅ ꯇꯧꯏ꯫ ꯊꯕꯛ ꯆꯠꯊꯣꯛꯄꯗ ꯃꯪꯒꯣꯜ ꯑꯣꯏ꯫ ꯑꯗꯨꯒ ꯅꯪꯅ ꯏꯔꯨ ꯂꯨꯕꯣꯏ ꯂꯨꯗꯕꯣꯏ ꯑꯩꯕꯨ ꯁꯥꯎꯗꯅꯕ ꯌꯥꯅꯕꯅꯤ ꯍꯣꯠꯅꯔꯤꯕꯗꯣ, ꯃꯗꯨꯅ ꯍꯦꯟꯅ ꯑꯩꯉꯣꯟꯗ ꯃꯪꯒꯣꯜ ꯑꯣꯏꯗꯦ꯫ ꯅꯊꯃꯣꯏ ꯁꯦꯡꯗꯅ ꯇꯧꯕ ꯊꯕꯛꯇꯤ ꯑꯩꯅ ꯀꯩꯗꯧꯅꯨꯡꯗꯁꯨ ꯉꯥꯛꯄꯤꯕ ꯉꯝꯃꯣꯏ꯫" ꯁꯨꯁꯤ ꯍꯟꯗꯦ, ꯃꯥꯅꯕꯨ ꯍꯦꯟꯅ ꯁꯥꯎꯒꯠꯂꯤ꯫ "ꯌꯥꯝ ꯄꯥꯝꯃꯗꯤ ꯂꯥꯏꯖꯁꯦ ꯅꯪ ꯂꯧꯔꯣꯗꯅ, ꯑꯗꯨꯒ ꯅꯨꯡꯉꯥꯏꯅ ꯂꯩꯍꯧꯔꯣ꯫" ꯍꯟꯗꯛꯁꯨ ꯅꯣꯡꯗ꯭ꯔꯦꯟ ꯁꯨꯁꯤꯒꯤ ꯀꯥ ꯍꯦꯟꯕ ꯋꯥꯍꯩꯗꯨꯗ ꯈꯨꯄꯥꯛꯅ ꯊꯥꯒꯦ ꯇꯧꯔꯨꯏ꯫ ꯑꯗꯨꯕꯨ ꯁ꯭ꯌꯥꯝꯅ ꯈꯥꯝꯂꯛꯏ꯫ "ꯑꯆꯧꯕ, ꯑꯩ ꯂꯩꯔꯤꯁꯦ ꯅꯈꯣꯏ ꯀꯅꯥꯁꯨ ꯎꯗ꯭ꯔꯕ꯭ꯔꯣ? ꯃꯧ, ꯅꯪꯁꯨ ꯈꯔ ꯍꯦꯟꯃꯜꯂꯤꯀꯣ꯫ ꯃꯄꯨꯔꯣꯏꯕꯗ ꯑꯗꯨꯝꯕ ꯑꯀꯟꯕ ꯋꯥꯗꯨ ꯍꯥꯏꯕ ꯍꯧꯅꯗꯦꯅꯦ꯫" ꯂꯇꯥꯅ ꯑꯣꯛꯈ꯭ꯔꯦ ꯍꯟꯗꯛ꯫ "ꯁ꯭ꯋꯥꯏ ꯃꯇꯥꯡꯁꯦ ꯃꯣꯏ ꯄꯥꯕꯨꯡꯅ ꯀꯩꯁꯨ ꯈꯪꯕ ꯅꯠꯇꯦ, ꯌꯥꯎꯕꯤꯔꯛꯀꯅꯣ꯫ ꯉꯁꯤ ꯈꯠꯅꯔꯤꯕꯁꯦ ꯀꯅꯥꯒꯤ ꯍꯥꯛꯇꯛꯇꯅꯣ ꯈꯪꯕꯤꯔꯕ꯭ꯔꯣ? ꯁꯦꯡꯅ ꯈꯪꯂꯒ ꯋꯥ ꯉꯥꯡꯕꯤꯌꯣ꯫" "ꯃꯗꯨꯗꯅꯦ, ꯃꯗꯨꯒꯤ ꯋꯥꯍꯩꯗꯨꯗꯅꯦ ꯑꯉꯥꯡ ꯑꯣꯏꯕꯁꯤꯡꯅ ꯊꯛ ꯈꯥ ꯈꯪꯅꯔꯛꯇ꯭ꯔꯤꯕ꯫ ꯅꯪꯁꯨꯅꯦ, ꯍꯅꯨꯊꯪꯗ ꯂꯤꯆꯩ ꯆꯥꯕ ꯁꯣꯏꯔꯣꯏ꯫ ꯃꯣꯏ ꯄꯥꯕꯨꯡꯒꯤꯗꯣ ꯃꯤꯆꯪ ꯃꯤꯈꯥꯏ ꯅꯥꯏꯕ ꯋꯥꯅꯤꯗ꯫ ꯌꯥꯔꯦ, ꯆꯪꯈ꯭ꯔꯣ ꯆꯠꯂꯣ꯫ ꯉꯁꯤꯗꯤ ꯋꯥꯔꯤ ꯂꯣꯏꯁꯤꯟꯅꯗ꯭ꯔꯤꯐꯥꯎ ꯁꯨꯛꯆꯪ ꯆꯪꯈꯤꯔꯣꯏ꯫ ꯑꯩꯅ ꯍꯥꯏꯔꯤꯕꯁꯦ ꯃꯩꯇꯩꯂꯣꯟꯗꯅꯤ, ꯃꯌꯦꯛ ꯁꯦꯡꯅ ꯍꯥꯏꯔꯕꯅꯤ꯫ ꯌꯥꯝ ꯊꯨꯅ ꯆꯪꯈ꯭ꯔꯣ ꯆꯠꯂꯣ꯫" ꯂꯇꯥ ꯁꯨꯁꯤꯒꯤ ꯈꯨꯠꯇꯣ ꯄꯥꯏꯔꯒ ꯊꯣꯛꯈꯤꯅꯕ ꯇꯧꯔꯤ꯫ ꯀꯤꯆꯟ ꯊꯣꯛꯂꯝꯗꯥꯏꯗꯣ ꯉꯁꯥꯏꯒꯤ ꯍꯥꯏꯔꯤꯗꯣ ꯀꯔꯤꯁꯨ ꯊꯧꯑꯣꯏꯗ, ꯒ꯭ꯌꯥꯟ ꯃꯆꯦꯠ ꯑꯃꯐꯥꯎ ꯇꯥꯗ ꯑꯁꯤꯃꯁꯨ ꯍꯥꯏꯔꯝꯃꯤ꯫ "ꯍꯥꯟꯅꯒꯤ ꯅꯇꯨꯗꯣ ꯑꯃꯨꯛ ꯄꯥꯝꯃꯛꯄꯒꯤ ꯅꯪꯅ ꯑꯩ ꯑꯣꯠꯂꯤ ꯅꯠꯇ꯭ꯔꯣ?" ꯅꯣꯡꯗ꯭ꯔꯦꯟ ꯆꯪꯁꯤꯟꯒꯦ ꯇꯧꯏ, ꯑꯗꯨꯕꯨ ꯁ꯭ꯌꯥꯝꯅ ꯈꯥꯝꯈ꯭ꯔꯦ꯫ ꯂꯇꯥ ꯑꯃꯗꯤ ꯁꯨꯁꯤ ꯊꯣꯛꯈ꯭ꯔꯦ꯫ ꯅꯣꯡꯗ꯭ꯔꯦꯟ ꯁꯨꯁꯤ ꯇꯥꯅꯕ ꯈꯣꯟꯖꯦꯜ ꯀꯜꯂꯞ ꯂꯥꯎꯗꯨꯅ ꯍꯥꯏꯔꯤ, "ꯉꯁꯤ ꯅꯪꯅꯦ ꯁꯣꯏꯗꯅ ꯁꯤꯕ ꯍꯥꯏꯗꯣ ꯊꯣꯛꯂꯅꯤ ꯑꯩꯒꯤ ꯈꯨꯠꯇ꯫" ꯅꯤꯛ ꯃꯌꯥꯝꯕꯒꯤ ꯅꯥꯛ ꯆꯪꯁꯤꯜꯂꯒ ꯑꯁꯥꯎꯕꯗꯨ ꯐꯥꯊꯅꯕ ꯍꯣꯠꯅꯩ꯫ "ꯇꯥꯆꯧ, ꯇꯞꯊꯧꯁꯦ꯫" ꯁ꯭ꯌꯥꯝꯅ, "ꯀꯔꯤ ꯍꯥꯏꯅꯕꯗꯒꯤ ꯊꯣꯛꯈ꯭ꯔꯤꯕꯅꯣ?" ꯅꯤꯛꯅ, "ꯄꯥꯕꯨꯡ, ꯇꯥꯆꯧꯁꯨ ꯁꯥꯎꯔꯦ, ꯍꯣꯔꯦꯟ ꯑꯣꯏꯅ ꯇꯞꯅ ꯋꯥꯔꯤ ꯁꯥꯔꯁꯦ꯫" ꯁ꯭ꯌꯥꯝꯁꯨ ꯍꯣꯏ ꯍꯥꯏꯔꯝꯂꯒ ꯊꯣꯛꯈ꯭ꯔꯦ꯫ ꯅꯣꯡꯗ꯭ꯔꯦꯟ ꯆꯧꯀ꯭ꯔꯤ ꯑꯃꯗ ꯐꯝꯂꯒ ꯃꯈꯨꯠ ꯈꯨꯅꯤꯡꯅ ꯇꯦꯕꯜꯗ ꯁꯧꯔꯒ ꯈꯨꯠꯁꯥꯗꯨꯅ ꯃꯀꯣꯛꯇꯣ ꯅꯝꯗꯨꯅ ꯂꯨꯛꯊꯔꯒ ꯂꯩ꯫ ꯅꯤꯛꯁꯨ ꯅꯣꯡꯗ꯭ꯔꯦꯟꯒꯤ ꯁꯥꯒꯟꯗ ꯄꯥꯏꯔꯒ ꯍꯥꯏꯔꯛꯏ, "ꯇꯥꯆꯧ, ꯍꯦꯟꯅ ꯈꯟꯖꯤꯜꯂꯨꯅꯨꯗ꯫ ꯁ꯭ꯇ꯭ꯔꯦꯁ ꯍꯦꯟꯅ ꯂꯩꯔꯒ ꯇꯥꯆꯧꯒꯤ ꯊꯕꯛ ꯁꯣꯏꯔꯛꯀꯅꯤ꯫ ꯃꯗꯨꯅ ꯐꯠꯇꯕ ꯐꯜ ꯃꯌꯥꯝ ꯑꯃ ꯄꯨꯔꯛꯀꯅꯤ꯫" ꯅꯣꯡꯗ꯭ꯔꯦꯟ ꯑꯇꯞꯄ ꯈꯣꯟꯖꯦꯜꯗ, "ꯄꯨꯝꯅꯃꯛꯁꯤꯒꯤ ꯍꯧꯔꯛꯐꯝꯗꯤ ꯑꯩꯅꯤ꯫" ꯇꯨꯃꯤꯟ ꯂꯦꯞꯇꯨꯅ ꯂꯩꯔꯤꯕꯤ ꯂꯥꯏꯖꯗꯣ ꯅꯤꯛ ꯑꯃꯗꯤ ꯅꯣꯡꯗ꯭ꯔꯦꯟꯒꯤ ꯋꯥꯔꯤꯗꯨꯗ ꯃꯥ ꯌꯥꯎꯕ ꯄꯥꯝꯗꯕꯅꯔꯥ, ꯅꯠꯇ꯭ꯔꯒ ꯇꯥꯕ ꯅꯨꯡꯉꯥꯏꯇꯕꯅꯔꯥ, ꯍꯣꯏ ꯃꯥꯏ ꯍꯥꯏꯔꯝꯗ ꯊꯣꯛꯈ꯭ꯔꯦ꯫ ꯅꯤꯛꯁꯨ ꯂꯩꯊꯣꯛꯂꯒ ꯊꯣꯛꯈ꯭ꯔꯤꯕꯤ ꯃꯥꯗ ꯌꯦꯡꯍꯧꯔꯤ꯫ ꯅꯣꯡꯗ꯭ꯔꯦꯟ ꯋꯥ ꯃꯈꯥ ꯇꯥꯔꯛꯏ, "ꯌꯦꯡꯉꯨ, ꯂꯥꯏꯖꯁꯦ ꯑꯩꯈꯣꯏꯅ ꯍꯥꯟꯅ ꯐꯠꯇꯅ ꯎꯔꯝꯕꯗꯣ, ꯃꯗꯨ ꯌꯥꯝ ꯂꯥꯟꯕ ꯑꯃꯅꯤ꯫ ꯃꯥꯗꯤ ꯌꯥꯝ ꯐꯕ ꯃꯤꯅꯤ꯫ ꯍꯧꯅ ꯂꯣꯟꯆꯠ, ꯊꯧꯒꯜꯂꯣꯟ ꯕꯦꯕꯥꯔ ꯃꯉꯣꯟꯗ ꯋꯥꯠꯇꯅ ꯌꯥꯎꯏ꯫ ꯇꯥꯆꯧꯕꯨꯁꯨꯅꯦ, ꯃꯥꯅ ꯃꯤꯀꯞ ꯊꯣꯛꯍꯜꯂꯕꯅꯤ꯫ ꯌꯦꯡꯉꯨ, ꯅꯇꯩꯃꯒꯤ ꯂꯤꯆꯠꯁꯦ ꯁꯤꯗ ꯀꯅꯥꯅ ꯇꯨꯃꯤꯟ ꯌꯦꯡꯗꯨꯅ ꯂꯩꯒꯅꯤ? ꯂꯥꯏꯖꯒ ꯅꯇꯩꯃꯒ ꯑꯅꯤꯁꯦ ꯍꯥꯏꯐꯦꯠ ꯅꯛꯁꯤꯟꯅꯔꯒ ꯆꯥꯡꯗꯝꯅꯕ ꯌꯥꯕ ꯌꯥꯎꯕ꯭ꯔꯥ ꯌꯦꯡꯉꯨ꯫ ꯅꯇꯩꯃꯗꯒꯤ ꯀꯔꯤ ꯂꯧꯈꯠꯅꯤꯡꯉꯥꯏ ꯂꯩ? ꯂꯥꯏꯖꯗꯒꯤ ꯀꯔꯤ ꯀꯛꯊꯕ ꯌꯥꯕ ꯌꯥꯎꯔꯤ? ꯑꯃꯠꯇꯁꯨ ꯐꯪꯂꯣꯏ꯫ ꯁꯤꯗꯒꯤ ꯍꯧꯅ ꯆꯥꯎꯅ ꯈꯦꯠꯅꯕ ꯍꯧꯔꯕꯅꯤ꯫" ꯆꯨꯝꯃꯤ ꯅꯣꯡꯗ꯭ꯔꯦꯟꯅ ꯍꯥꯏꯕ꯫ ꯍꯥꯏꯕ ꯌꯥꯔꯦ ꯍꯥꯏꯗꯨꯅ ꯂꯥꯏꯖꯕꯨ ꯄꯪꯊꯥꯗ ꯊꯥꯒꯠꯄ ꯅꯠꯇꯦ꯫ ꯃꯥꯅ ꯎꯔꯤꯕ, ꯊꯦꯡꯅꯔꯤꯕ ꯈꯔꯁꯤꯗꯒꯤ ꯄꯥꯎꯗꯝꯕꯅꯤ꯫ ꯈꯪꯗꯕꯗꯤ ꯃꯌꯥꯝ ꯑꯃꯅꯤ꯫ ꯂꯥꯏꯖꯗꯒꯤ ꯑꯍꯜ ꯂꯃꯟꯗ ꯅꯣꯡꯂꯨꯛꯅ ꯆꯠꯄꯁꯤꯃꯁꯨ ꯌꯥꯎꯔꯤ꯫ ꯅꯤꯛꯁꯨ ꯈꯨꯝꯗꯦ, ꯃꯌꯥꯝꯕꯅ ꯍꯥꯏꯔꯤꯗꯣ ꯑꯗꯨꯃꯛ ꯇꯥꯔꯒ ꯂꯩꯔꯤ꯫ ꯃꯤꯅꯠ 10-20ꯃꯨꯛ ꯂꯩꯔꯝꯂꯒ ꯅꯤꯛꯁꯨ ꯔꯨꯝꯗ ꯆꯪꯉꯛꯄꯅꯤ꯫ ꯊꯣꯡꯖꯤꯜ ꯀꯥꯟꯁꯤꯜꯂꯛꯄꯗ ꯎꯔꯦ, ꯂꯥꯏꯖ ꯃꯥꯒꯤ ꯀꯦꯛꯇꯁ ꯊꯥꯔꯤꯕ ꯊꯣꯡꯅꯥꯎ ꯃꯌꯥꯗꯨꯗ ꯃꯥꯅ ꯍꯦꯛ ꯍꯦꯛ ꯐꯝꯐꯝꯗꯨꯗ ꯐꯝꯂꯒ ꯂꯩꯔꯝꯕꯗꯣ꯫ ꯆꯧꯀ꯭ꯔꯤ ꯑꯃ ꯂꯧꯔꯒ ꯂꯥꯏꯖꯒꯤ ꯅꯥꯀꯟ ꯋꯥꯏꯔꯞ ꯃꯥꯁꯨ ꯐꯝꯊꯔꯛꯏ꯫ ꯋꯥꯗꯤ ꯉꯥꯡꯗꯦ, ꯑꯗꯨꯕꯨ ꯃꯤꯠꯌꯦꯡꯗꯨꯗꯤ ꯂꯥꯏꯖꯗ ꯊꯝꯂꯤ꯫ ꯂꯥꯏꯖ ꯀꯞꯂꯨꯕꯒꯤ ꯈꯣꯟꯖꯦꯜꯗꯨ ꯏꯁꯤ ꯁꯤꯅ, "ꯀꯩꯒꯤ ꯁꯤꯗ ꯂꯥꯛꯏꯅꯣ? ꯀꯩꯒꯤꯅꯣ ꯋꯥ ꯑꯃꯐꯥꯎ ꯉꯥꯡꯕ ꯉꯝꯗ꯭ꯔꯤꯗꯤ?" ꯍꯟꯗꯛꯇꯤ ꯂꯥꯏꯖꯗꯣ ꯀꯞ ꯉꯥꯡ ꯇꯧꯔꯛꯏ꯫ "ꯑꯩ ꯀꯔꯤ ꯍꯥꯏꯌꯨ ꯍꯥꯏꯕꯅꯣ? ꯃꯣꯏꯅ ꯍꯥꯏꯗꯣ ꯑꯩ ꯀꯩꯅꯣ ꯀꯩꯝꯇ ꯈꯪꯗꯦ꯫ ꯑꯩ ꯀꯩꯁꯨ ꯈꯪꯗꯦ꯫ ꯃꯣꯏꯅ ꯑꯩꯉꯣꯟꯗ ꯁꯥꯎꯕꯒꯤ ꯃꯔꯝꯁꯨ ꯑꯩꯅ ꯀꯩꯝꯇ ꯈꯪꯗꯦ꯫ ꯃꯣꯏꯅ ꯑꯩꯉꯣꯟꯗ ꯄꯪꯉꯥꯡ ꯉꯥꯡꯉꯤ, ꯄꯪꯆꯩꯗ ꯆꯩ꯫" ꯋꯥꯗꯨ ꯂꯦꯞꯈ꯭ꯔꯦ, ꯃꯈꯥ ꯇꯥꯔꯛꯇ꯭ꯔꯦ꯫ ꯃꯄꯤꯗꯣ ꯈꯨꯅꯝꯗꯨꯅ ꯁꯠ ꯁꯠ ꯅꯥꯟꯊꯣꯛꯅꯕ ꯍꯣꯠꯅꯩ꯫ ꯃꯄꯤꯗꯨ ꯇꯩꯊꯣꯛꯄꯒ ꯂꯥꯏꯖ ꯑꯃꯨꯛ ꯃꯈꯥ ꯇꯥꯔꯛꯂꯦ꯫ "ꯍꯥꯏꯌꯨꯅꯦ, ꯑꯩ ꯀꯩ ꯍꯥꯏꯌꯨ ꯍꯥꯏꯅꯣꯕ?" ꯏꯊꯥ ꯊꯥꯖꯗ ꯅꯤꯛꯇꯣ ꯑꯇꯞꯄ ꯈꯣꯟꯖꯦꯜꯗ ꯄꯥꯎꯈꯨꯝ ꯄꯤꯔꯛꯂꯤ꯫ "ꯇꯥꯅꯤꯡꯗꯦ" ꯍꯥꯏꯔꯒ ꯅꯣꯛꯐꯦꯠ ꯇꯧꯔꯛꯂꯦ꯫ ꯂꯥꯏꯖ ꯅꯤꯛꯀꯤ ꯋꯥꯍꯩꯗꯨꯗ ꯀꯞꯄꯗꯤ ꯂꯥꯏꯔꯤ, ꯑꯣꯏꯅ ꯑꯗꯨꯝ ꯅꯣꯛꯊꯣꯔꯛꯀꯦ ꯇꯧꯏ꯫ ꯀꯞꯂꯝꯕꯗꯨ ꯂꯦꯞꯂꯒ ꯃꯈꯨꯠꯅ ꯃꯆꯤꯟꯗꯣ ꯈꯨꯝꯂꯒ ꯅꯣꯛꯊꯣꯔꯛꯀꯦ ꯇꯧꯕꯗꯣ ꯈꯥꯡꯂꯤ꯫ ꯈꯥꯡꯖꯤꯟꯕꯁꯨ ꯉꯝꯗ꯭ꯔ ꯃꯥꯜꯂꯦ꯫ ꯈꯣꯟꯖꯦꯜ ꯊꯣꯛꯇ꯭ꯔꯕꯁꯨ ꯃꯥꯏꯊꯣꯡꯗ ꯎꯠꯊꯣꯛꯂꯦ꯫ ꯅꯤꯛꯁꯨ ꯐꯥꯒꯤꯕꯣꯏ ꯀꯩꯕꯣꯏ ꯃꯈꯥ ꯇꯥꯔꯛꯏ꯫ "ꯐꯖꯅ ꯅꯣꯛꯎꯅꯦ, ꯑꯩ ꯎꯁꯟꯅꯔꯣꯏꯒꯦꯕ꯫ ꯁꯦ, ꯅꯥꯁꯨ ꯇꯥꯁꯟꯅꯔꯔꯣꯏꯒꯦꯕ꯫" ꯑꯁꯤ ꯍꯥꯏꯔꯒ ꯃꯅꯥꯒꯗꯣ ꯃꯈꯨꯠ ꯑꯅꯤꯅ ꯈꯨꯝꯖꯤꯜꯂꯤ꯫ ꯅꯤꯛꯇꯣ ꯃꯃꯤꯠ ꯑꯅꯤꯅ ꯈꯖꯤꯛ ꯈꯖꯤꯛ ꯎꯏꯁꯤꯟꯕꯒꯤ ꯃꯑꯣꯡꯗꯅꯤ ꯂꯩꯔꯤꯗꯣ꯫ ꯇꯧꯔꯤꯕ ꯃꯇꯧꯗꯨꯗ ꯂꯥꯏꯖ ꯇꯁꯦꯡꯅ ꯅꯣꯛꯂꯕꯅꯤ꯫ ꯅꯣꯛꯂꯣꯏꯒꯦ ꯉꯝꯗ꯭ꯔꯦ꯫ ꯉꯥꯛꯇꯪꯗꯨꯗ ꯊꯋꯥꯏ ꯅꯨꯡꯉꯥꯏꯇꯕꯒ ꯄꯨꯡꯀꯥꯎ ꯍꯦꯛ ꯀꯥꯎꯍꯜꯂꯤ꯫ ꯃꯈꯨꯠꯅ ꯃꯅꯥꯇꯣꯟ ꯃꯆꯤꯟ ꯃꯄꯥꯗꯣ ꯄꯨꯂꯞ ꯈꯟꯕꯣꯏ ꯀꯩꯕꯣꯏ ꯇꯧꯔꯒ ꯁꯥꯎꯁꯤꯟꯅꯕ ꯃꯥꯟꯕ ꯃꯑꯣꯡꯗ ꯀꯞꯂꯨꯕꯒꯤ ꯃꯅꯥꯇꯣꯟ ꯏꯐꯨꯟ ꯐꯨꯟꯅ ꯍꯥꯏꯔꯛꯏ, "ꯇꯥꯅꯤꯡꯗꯦ꯫"